ꯄꯣꯄꯨꯂꯔ ꯂꯩꯉꯥꯛ ꯁꯦꯝꯅꯕ MHAꯅ ꯊꯧꯔꯥꯡ ꯂꯧꯈꯠꯄ ꯍꯧꯔꯦ꯫ AK ꯃꯤꯁ꯭ꯔꯥꯅ ꯖꯅꯋꯥꯔꯤ 15ꯗ ꯀꯨꯀꯤ MLAꯁꯤꯡꯒꯤ ꯃꯤꯐꯝ ꯀꯧꯈ꯭ꯔꯦ ꯍꯥꯏꯔꯤ꯫ ꯍꯥꯏꯔꯤꯕ ꯇꯥꯡ 15ꯒꯤ ꯃꯇꯨꯡꯗ ꯑꯃꯨꯛ ꯃꯩꯇꯩꯒꯤ MLAꯁꯤꯡꯒꯁꯨ ꯑꯃꯨꯛ ꯐꯝꯃꯤꯟꯅꯔꯀꯥꯟꯗ ꯋꯥꯔꯤ ꯁꯥꯒꯅꯤ, ꯑꯗꯨꯒ ꯂꯩꯉꯥꯛ ꯁꯦꯝꯅꯕꯒꯤ ꯈꯣꯡꯊꯥꯡ ꯑꯗꯨ ꯂꯧꯈꯠꯂꯛꯀꯅꯤ ꯍꯥꯏꯕꯅꯆꯤꯡꯕ ꯋꯥꯐꯝ ꯌꯥꯎꯔꯤ꯫ ꯑꯗꯨꯒ ꯑꯣꯖꯥ, ꯀꯃꯥꯏꯅ ꯌꯦꯡꯕ ꯌꯥꯏ ꯃꯁꯤꯒꯤ ꯄꯣꯂꯤꯇꯤꯀꯦꯜꯒꯤ ꯏꯁꯨꯁꯦ, ꯑꯣꯖꯥ? ꯇꯔꯪꯁꯦꯟ, ꯃꯅꯤꯄꯨꯔꯗ ꯄ꯭ꯔꯁꯤꯗꯦꯟ ꯔꯨꯜꯁꯤ, ꯁꯤꯒꯤ ꯋꯥꯐꯝꯁꯤ ꯂꯩꯉꯥꯛ ꯑꯃꯨꯛ ꯑꯅꯧꯕ ꯁꯦꯝꯕ ꯁꯦꯝꯗꯕ, ꯂꯩꯉꯥꯛ ꯁꯦꯝꯒꯅꯤ, ꯂꯩꯉꯥꯛ ꯊꯨꯅ ꯁꯦꯝꯒꯗꯧꯔꯦ, ꯑꯗꯨꯒꯤ ꯃꯅꯨꯡꯗ ꯁꯦꯝꯒꯗꯧꯔꯦ, ꯊꯥ 6 ꯂꯣꯏꯗ꯭ꯔꯤꯉꯩꯗ ꯁꯦꯝꯒꯗꯧꯔꯦ, ꯑꯗꯒꯤ ꯊꯥ 6 ꯍꯦꯟꯗꯣꯛꯈ꯭ꯔꯦ ꯑꯍꯥꯟꯕ ꯄ꯭ꯔꯁꯤꯗꯦꯟ ꯔꯨꯜ ꯊꯝꯃꯛꯄ, ꯑꯗꯒꯤ ꯑꯃꯨꯛ ꯃꯊꯪꯒꯤ ꯖꯅꯋꯥꯔꯤ, ꯍꯧꯖꯤꯛ ꯆꯍꯤ ꯐꯥꯔꯛꯀꯗꯧꯔꯦ꯫ ꯑꯗꯨꯅ 2026ꯀꯤ ꯐꯦꯕ꯭ꯔꯨꯋꯥꯔꯤ 13ꯒꯤ ꯃꯃꯥꯡꯗ ꯁꯔꯀꯥꯔ ꯂꯩꯉꯥꯛ ꯑꯅꯧꯕ ꯑꯃꯃꯨꯛ ꯁꯦꯝꯃꯅꯤ, ꯑꯗꯨ ꯇꯧꯔꯅꯤ꯫ ꯁꯤꯒꯤ ꯃꯌꯥꯝꯁꯤ ꯑꯗꯨꯝ ꯁꯤꯒꯤ ꯍꯥꯏꯔꯤꯕ ꯅꯦꯔꯦꯇꯤꯞ ꯃꯌꯥꯝꯁꯤꯅ ꯃꯤꯌꯥꯝꯁꯤ ꯑꯩꯈꯣꯏꯒꯤ ꯏꯁꯨ ꯈꯟꯅꯒꯗꯕ, ꯂꯩꯕꯥꯛꯀꯤ ꯑꯔꯨꯕ ꯏꯁꯨꯁꯤꯡ ꯃꯌꯥꯝꯁꯤ ꯈꯟꯅꯒꯗꯕ ꯑꯩꯈꯣꯏꯒꯤ ꯇꯥꯏꯝ ꯑꯦꯟ ꯑꯦꯅꯔꯖꯤ, ꯃꯇꯝ, ꯑꯗꯨꯒ ꯑꯩꯈꯣꯏꯒꯤ ꯑꯦꯅꯔꯖꯤ, ꯑꯩꯈꯣꯏꯒꯤ ꯄꯥꯡꯒꯜ ꯂꯧꯁꯤꯡ ꯄꯨꯝꯅꯃꯛꯁꯤ ꯂꯣꯏꯅꯃꯛꯁꯤ ꯀꯩꯗꯧꯒꯦ ꯍꯥꯏꯕ ꯃꯇꯝꯗ, ꯑꯩꯈꯣꯏꯒꯤ ꯂꯩꯉꯥꯛ ꯁꯦꯝꯕ ꯁꯦꯝꯗꯕꯒꯤ ꯀꯩꯅꯣꯁꯤꯅ ꯑꯩꯈꯣꯏꯒꯤ ꯃꯦꯗꯤꯌꯥꯗ ꯀꯔꯤꯗ ꯃꯁꯤꯒꯤ ꯀꯣꯚꯔꯦꯖ, ꯃꯦꯗꯤꯌꯥꯅ ꯃꯥꯒꯤ ꯀꯜꯂꯤꯕ ꯃꯐꯝ ꯍꯥꯏꯇꯥꯔꯦ꯫ ꯑꯗꯨꯅ ꯁꯤꯒꯤ, ꯑꯗꯨ ꯏꯚꯟ ꯑꯩꯈꯣꯏꯒꯤ TV ꯆꯦꯅꯦꯜꯁꯤꯡꯒꯤ ꯗꯤꯁꯀꯁꯟꯗ ꯀꯩꯗ ꯑꯇꯩ ꯑꯇꯩ ꯏꯁꯨ ꯃꯌꯥꯝ ꯈꯟꯅꯒꯗꯧꯕꯗꯨ, ꯄꯣꯂꯤꯇꯤꯀꯦꯜ ꯏꯁꯨ ꯑꯃ ꯑꯣꯏꯔꯤꯕ ꯂꯩꯉꯥꯛ ꯁꯦꯝꯕ ꯁꯦꯝꯗꯕꯁꯤꯡꯁꯤꯅ ꯃꯐꯝ ꯂꯣꯏꯅ ꯀꯟꯁꯤꯜꯂꯛꯄꯒꯤ ꯁꯤꯒꯤ ꯄꯣꯠꯁꯤ ꯃꯁꯤ ꯊꯑꯣꯏꯅ ꯇꯧꯔꯤꯕ꯭ꯔꯥ? ꯃꯁꯤ ꯄꯔꯁꯦꯞꯁꯟ ꯃꯦꯅꯦꯖꯃꯦꯟꯒꯤ, ꯃꯤꯌꯥꯝꯒꯤ ꯋꯥꯈꯜꯗ, ꯀꯣꯛꯇ, ꯑꯗꯒꯤ ꯋꯥꯈꯜꯗ ꯂꯩꯔꯤꯕ ꯑꯩꯈꯣꯏꯒꯤ ꯀꯩꯅꯣ ꯃꯌꯥꯝꯁꯤ ꯃꯁꯤ ꯊꯩꯗꯣꯛ ꯊꯩꯖꯤꯟ ꯇꯧꯔꯀꯥꯟꯗ ꯃꯗꯨꯒꯤ ꯗꯥꯏꯚꯔꯁꯟ ꯄꯤꯅꯅꯕ ꯃꯥꯏꯟꯁꯤ, ꯃꯥꯏꯟꯁꯦꯠꯁꯤ, ꯃꯤꯌꯥꯝꯒꯤ ꯋꯥꯈꯜ ꯃꯤꯠꯌꯦꯡꯁꯤ ꯍꯣꯡꯍꯟꯅꯕꯒꯤ ꯀꯔꯤꯒꯤ ꯑꯣꯜ ꯁꯤ ꯀꯔꯝ ꯀꯔꯝꯕ ꯃꯇꯝꯗ ꯍꯦꯛ ꯍꯦꯛ ꯌꯦꯡꯁꯦꯕ, ꯂꯩꯉꯥꯛ ꯁꯦꯝꯕꯒꯤ ꯋꯥꯔꯤꯁꯤ ꯀꯔꯝ ꯀꯔꯝ ꯀꯥꯟꯗ ꯊꯣꯛꯂꯛꯀꯦ ꯍꯥꯏꯕꯒꯤ ꯃꯥꯒꯤ ꯄꯦꯇꯔꯟꯁꯤ ꯍꯦꯛ ꯍꯦꯛ ꯌꯦꯡꯕ ꯃꯇꯝꯗ ꯃꯤꯌꯥꯝꯒꯤ ꯏꯍꯧ, ꯉꯁꯥꯏꯒꯤ 2023ꯒꯤ ꯃꯦ 3ꯗꯒꯤ ꯆꯠꯊꯔꯛꯏꯕ ꯏꯔꯥꯡꯁꯦ, ꯁꯤꯒꯤ ꯀꯔꯤꯒꯨꯝꯕ ꯑꯃꯒꯤ ꯀꯣꯀꯣꯃꯤꯅꯕꯨ ꯑꯣꯏꯔꯦ, ꯑꯃꯅꯕꯨ ꯑꯣꯏꯔꯦ, ꯏꯍꯧꯁꯤꯒꯤ ꯃꯥꯒꯤ IDPꯁꯤꯡꯒꯤ ꯀꯩꯅꯣ ꯑꯃ, ꯀꯩꯅꯣ ꯑꯃꯒꯤ ꯆꯪꯁꯤꯜꯂꯛꯄ, ꯃꯥꯒꯤ ꯌꯥꯝ ꯀꯟꯅ ꯗꯤꯃꯥꯟꯁꯤ ꯇꯛꯁꯜꯂꯛꯄ ꯃꯇꯝ, ꯁꯨꯝ ꯌꯦꯡꯁꯤ, ꯑꯩꯈꯣꯏ ꯍꯥꯡꯒꯠꯅ ꯌꯦꯡꯕ ꯃꯇꯝꯗ ꯑꯗꯨꯝ ꯎꯅꯦꯕ ꯃꯥꯒꯤ ꯄꯦꯇꯔꯟꯁꯦ꯫ ꯃꯤꯌꯥꯝꯒꯤ ꯏꯍꯧꯁꯤꯡꯁꯦ ꯍꯦꯛ ꯍꯦꯛ ꯂꯥꯛꯄ ꯃꯇꯝꯗ ꯑꯅꯧꯕ ꯂꯩꯉꯥꯛ ꯑꯃ ꯁꯦꯝꯕꯒꯤ ꯋꯥꯔꯤꯁꯦ ꯀꯟꯅ ꯑꯃꯨꯛ ꯃꯊꯤ ꯐꯣꯡꯉꯛꯀꯅꯦꯕ꯫ ꯂꯩꯉꯥꯛ ꯁꯦꯝꯕꯒꯤ, ꯂꯩꯉꯥꯛ ꯁꯦꯝꯒꯗꯧꯔꯦ, ꯑꯗꯨ ꯇꯧꯔꯦ, ꯑꯗꯥ ꯇꯧꯔꯦ ꯍꯥꯏꯕꯒꯤ ꯂꯩꯉꯥꯛ ꯁꯦꯝꯕꯒꯤ ꯀꯩꯅꯣꯁꯦ ꯍꯦꯛ ꯍꯦꯛ ꯃꯊꯤ ꯐꯣꯡꯉꯛꯀꯅꯤ꯫ ꯃꯗꯨꯅ ꯃꯦꯗꯤꯌꯥꯒꯤ ꯑꯆꯧꯕ, ꯃꯤꯌꯥꯝꯒꯤ ꯄꯕ꯭ꯂꯤꯛ ꯗꯣꯃꯦꯟꯗ ꯂꯩꯔꯤꯕ ꯑꯩꯈꯣꯏꯒꯤ ꯗꯤꯁꯀꯣꯔꯁꯀꯤ, ꯄꯕ꯭ꯂꯤꯛ ꯗꯤꯁꯀꯣꯔꯁꯀꯤ ꯀꯔꯤꯒꯤ ꯃꯌꯥꯝꯁꯦ, ꯉꯁꯥꯏꯒꯤ ꯆꯪꯁꯤꯜꯂꯤꯕ ꯃꯨꯞꯃꯦꯟ ꯑꯗꯨꯒꯤ, ꯏꯍꯧ ꯑꯗꯨꯒꯤ ꯀꯩꯅꯣꯗꯨꯗꯒꯤ ꯀꯃꯥꯏꯅ ꯇꯧꯒꯦꯗ, ꯂꯩꯉꯥꯛ ꯁꯦꯝꯕꯒꯤ ꯄꯣꯠꯁꯤꯅ, ꯁꯤꯒꯤ ꯋꯥꯔꯤꯁꯤꯅ ꯃꯄꯨꯡ ꯑꯣꯏꯅ ꯑꯃꯨꯛ ꯀꯟꯁꯤꯜꯂꯛꯑꯀꯥꯟꯗ, ꯉꯁꯥꯏꯒꯤ ꯄꯕ꯭ꯂꯤꯛ ꯗꯣꯃꯦꯟꯗ ꯂꯩꯔꯤꯕ ꯃꯤꯌꯥꯝꯒꯤ ꯃꯥꯏꯟꯗ, ꯋꯥꯈꯜ ꯃꯤꯠꯌꯦꯡꯗ ꯀꯔꯤꯗ ꯂꯩꯔꯤꯕ ꯉꯁꯥꯏꯒꯤ ꯆꯪꯁꯤꯜꯍꯜꯂꯤꯕ ꯏꯍꯧꯗꯨꯒꯤ ꯀꯩꯅꯣꯗꯣ ꯑꯗꯨꯝ ꯃꯌꯥꯏ ꯆꯝꯃꯛꯀꯅꯦꯕ꯫ ꯁꯤ ꯑꯩꯈꯣꯏꯅ ꯍꯦꯛ ꯏꯔꯥꯡꯁꯤ ꯂꯩꯈꯤꯕ ꯃꯇꯝꯗꯨꯗꯒꯤ ꯑꯗꯨ ꯌꯦꯡꯕ ꯃꯇꯝꯗ, ꯑꯗꯨꯒ ꯄ꯭ꯔꯁꯤꯗꯦꯟ ꯔꯨꯜ ꯊꯝꯈ꯭ꯔꯕ ꯃꯇꯨꯡꯗꯒꯤ ꯊꯣꯛꯂꯛꯏꯕ ꯀꯩꯅꯣꯁꯤꯡꯁꯤꯒ ꯄꯦꯇꯔꯟꯁꯤꯡꯁꯤ ꯌꯦꯡꯕ ꯑꯃ ꯆꯪꯉꯦꯕ꯫ ꯑꯗꯨꯅ ꯁꯤꯗ ꯊꯣꯛꯂꯛꯏꯕ ꯋꯥꯍꯪꯗꯤ, ꯇꯁꯦꯡꯅ ꯂꯩꯉꯥꯛꯁꯦ ꯁꯦꯝꯒꯗꯧꯔꯤꯕ꯭ꯔꯥ? ꯅꯠꯇ꯭ꯔꯀꯥꯟꯗ ꯄꯕ꯭ꯂꯤꯛꯀꯤ ꯄꯔꯁꯦꯞꯁꯟ ꯑꯃꯗꯤ ꯃꯤꯌꯥꯝꯒꯤ ꯃꯣꯠ, ꯃꯤꯌꯥꯝꯒꯤ ꯑꯦꯅꯔꯖꯤ, ꯑꯗꯨꯒ ꯆꯪꯁꯤꯜꯂꯛꯏꯕ IDPꯁꯤꯡꯒꯤ ꯔꯤꯁꯦꯇꯜꯃꯦꯟꯒꯤ ꯃꯌꯨꯝ ꯃꯌꯨꯝꯁꯤꯡꯗ ꯍꯟꯖꯤꯟꯅꯕꯒꯤ ꯇꯧꯔꯤꯕ ꯃꯨꯞꯃꯦꯟ ꯀꯩ ꯀꯩ ꯃꯌꯥꯝ, ꯀꯣꯀꯣꯃꯤꯅ ꯀꯩ ꯀꯩꯅ ꯇꯧꯔꯤꯕ ꯆꯪꯁꯤꯜꯂꯤꯕ ꯃꯌꯥꯝꯁꯦ, ꯃꯁꯤ ꯅ꯭ꯌꯨꯇ꯭ꯔꯦꯂꯥꯏꯁ ꯇꯧꯅꯅꯕꯒꯤ ꯄꯣꯠ ꯑꯃꯔꯥ ꯍꯥꯏꯕꯒꯤ ꯋꯥꯍꯪꯁꯤꯁꯨ ꯍꯪꯅꯤꯡꯉꯥꯏꯗꯤ ꯑꯣꯏꯗꯕ ꯅꯠꯇꯦꯕ꯫ ꯍꯣꯏ, ꯉꯁꯥꯏꯒꯤ ꯄ꯭ꯔꯁꯤꯗꯦꯟ ꯔꯨꯜꯁꯤ ꯊꯝꯃꯛꯈꯤꯕ ꯃꯇꯝꯗ ꯁꯁꯄꯦꯟꯗꯦꯗ ꯑꯦꯅꯤꯃꯦꯁꯟꯗ ꯊꯝꯕꯅꯤꯅ, ꯁꯁꯄꯦꯟꯗꯦꯗ ꯑꯦꯅꯤꯃꯦꯁꯟꯗ ꯊꯝꯕ ꯍꯥꯏꯕꯁꯤ ꯀꯩꯅꯣ ꯑꯩꯈꯣꯏ ꯄꯨꯝꯅꯃꯛꯅ ꯈꯪꯉꯤ꯫ ꯂꯩꯔꯤꯕ ꯑꯦꯁꯦꯝꯕ꯭ꯂꯤ ꯑꯗꯣ ꯐꯨꯜꯂꯤ ꯗꯤꯖꯣꯜꯕ ꯇꯧꯕ ꯅꯠꯇꯕꯅꯤꯅ, ꯂꯩꯉꯥꯛꯁꯦ ꯁꯦꯝꯅꯤꯡꯕ ꯃꯇꯝꯗ ꯑꯃꯨꯛ ꯍꯟꯅ ꯁꯦꯝꯅꯅꯕꯒꯤ ꯈꯨꯗꯣꯡꯆꯥꯕꯗꯨ ꯄꯤꯕꯅ ꯃꯔꯝ ꯄꯤꯔꯀꯥꯟꯗ, MLAꯁꯤꯡꯗꯨꯗꯤ ꯍꯌꯦꯡ ꯑꯦꯁꯦꯝꯕ꯭ꯂꯤꯗꯣ ꯍꯤꯡꯒꯠꯍꯟꯒꯦ ꯍꯥꯏꯕ ꯅꯨꯃꯤꯠꯇ ꯍꯤꯡꯒꯠꯍꯜꯂꯀꯥꯟꯗ ꯏꯂꯦꯛꯁꯟ ꯑꯃꯨꯛ ꯇꯧꯗꯅ ꯂꯩꯉꯥꯛ ꯁꯦꯝꯕ ꯌꯥꯅꯅꯕꯒꯤꯗꯃꯛꯇꯅꯦꯕ ꯁꯁꯄꯦꯟꯗꯦꯗ ꯑꯦꯅꯤꯃꯦꯁꯟ ꯍꯥꯏꯗꯅ ꯊꯝꯃꯤꯁꯦ꯫ ꯑꯗꯨꯕꯨ ꯑꯩꯈꯣꯏꯅ ꯁꯤꯗꯩꯁꯤꯗ ꯍꯪꯅꯤꯡꯉꯤꯕ ꯋꯥꯐꯝꯗꯤ, ꯂꯥꯛꯏꯕ ꯋꯥꯐꯝꯗꯤ ꯀꯩꯅꯣ ꯍꯥꯏꯀꯥꯟꯗ, ꯄ꯭ꯔꯁꯤꯗꯦꯟ ꯔꯨꯜꯁꯦ ꯀꯩꯗꯧꯕꯗꯒꯤ ꯂꯥꯛꯈ꯭ꯔꯤꯅꯣ ꯍꯥꯏꯕ ꯋꯥꯐꯝꯁꯦ ꯑꯩꯈꯣꯏ ꯀꯥꯎꯕ ꯌꯥꯔꯣꯏꯕ꯫ ꯄ꯭ꯔꯁꯤꯗꯦꯟ ꯔꯨꯜꯁꯦ ꯃꯃꯥꯡꯉꯩꯗ ꯃꯅꯤꯄꯨꯔꯗꯁꯦ ꯍꯟꯗꯛꯀꯤꯁꯦ 11ꯔꯛ ꯁꯨꯕꯅꯦ ꯍꯥꯏꯔꯦ, 10ꯔꯛ ꯄ꯭ꯔꯁꯤꯗꯦꯟ ꯔꯨꯜ ꯊꯝꯈ꯭ꯔꯦ꯫ ꯊꯝꯈ꯭ꯔꯤꯕ ꯃꯌꯥꯝꯁꯦ ꯑꯌꯥꯝꯕ ꯃꯇꯝꯗ ꯀꯔꯤꯅ ꯑꯣꯏꯒꯦ ꯍꯥꯏꯕ ꯃꯇꯝꯗ, ꯂꯣꯏꯅꯃꯛ ꯑꯣꯏꯗ꯭ꯔꯒꯁꯨ ꯑꯌꯥꯝꯕ ꯃꯇꯝꯗꯗꯤ ꯂꯩꯔꯤꯕ ꯂꯩꯉꯥꯛ ꯑꯗꯨ ꯑꯦꯕꯁꯣꯂꯨꯠ ꯃꯦꯖꯣꯔꯤꯇꯤ ꯐꯪꯗꯕ, ꯀꯣꯂꯤꯁꯟ ꯒꯚꯔꯟꯃꯦꯟ ꯑꯣꯏꯒꯟꯕ, ꯑꯗꯨꯅ ꯄꯥꯔꯇꯤ ꯂꯤꯗꯔꯁꯤꯞ ꯀ꯭ꯔꯥꯏꯁꯤꯁꯇꯒꯤ ꯀꯔꯤꯗꯒꯤ ꯉꯁꯥꯏꯒꯤ ꯂꯩꯉꯥꯛꯇꯨ, ꯀꯣꯂꯤꯁꯟ ꯒꯚꯔꯟꯃꯦꯟꯁꯤꯡꯗꯨ ꯀꯥꯏꯔꯀꯥꯟꯗ ꯒꯚꯔꯟꯃꯦꯟ ꯑꯃ ꯅꯧꯅ ꯁꯦꯝꯕ ꯉꯝꯗꯕꯗꯒꯤ ꯑꯌꯥꯝꯕꯅ ꯃꯔꯝ ꯑꯣꯏꯔꯀꯥꯟꯗ ꯄ꯭ꯔꯁꯤꯗꯦꯟ ꯔꯨꯜꯁꯦ ꯂꯥꯛꯈꯤꯑꯕ꯫ ꯍꯟꯗꯛꯀꯤ ꯃꯅꯤꯄꯨꯔꯗ ꯊꯝꯈ꯭ꯔꯤꯕ 2025ꯀꯤ ꯐꯦꯕ꯭ꯔꯨꯋꯥꯔꯤ 13ꯗ ꯊꯝꯈ꯭ꯔꯤꯕ ꯄ꯭ꯔꯁꯤꯗꯦꯟꯠ ꯔꯨꯜ ꯑꯁꯤꯗꯤ ꯑꯗꯨꯒꯨꯝꯕ ꯃꯈꯜ ꯅꯠꯇꯦꯕ꯫ ꯑꯗꯨꯒ ꯑꯩꯈꯣꯏꯅ ꯑꯃꯨꯛ ꯀꯥꯎꯔꯣꯏꯗꯕꯗꯤ ꯀꯔꯤꯅꯣ ꯍꯥꯏꯀꯥꯟꯗ, ꯄ꯭ꯔꯁꯤꯗꯦꯟꯠ ꯔꯨꯜ ꯊꯝꯗ꯭ꯔꯤꯉꯩꯒꯤ ꯃꯃꯥꯡꯗ 2023ꯒꯤ ꯃꯦ 3ꯗꯒꯤ ꯊꯣꯛꯂꯛꯈꯤꯕ ꯏꯔꯥꯡ ꯃꯅꯨꯡꯗ ꯂꯩꯈ꯭ꯔꯤꯕ ꯀꯨꯀꯤ ꯖꯣꯃꯤ ꯀꯥꯡꯕꯨ ꯃꯌꯥꯝꯒꯤ ꯗꯤꯃꯥꯟꯗꯨ ꯌꯦꯡꯕꯤꯌꯣꯕ, ꯃꯗꯨ ꯀꯥꯎꯕ ꯌꯥꯔꯣꯏꯕ꯫ ꯆꯤꯐ ꯃꯤꯅꯤꯁꯇꯔ ꯕꯤꯔꯦꯟ ꯂꯧꯊꯣꯛꯀꯗꯕꯅꯤ ꯑꯃꯗꯤ ꯃꯅꯤꯄꯨꯔꯒꯤ ꯒꯚꯔꯟꯃꯦꯟꯠ ꯑꯁꯦ ꯎꯊꯥꯏꯔꯀꯥꯟꯗ ꯄ꯭ꯔꯁꯤꯗꯦꯟꯠ ꯔꯨꯜ ꯊꯝꯒꯗꯕꯅꯤ ꯍꯥꯏꯕꯒꯤ ꯑꯆꯧꯕ ꯗꯤꯃꯥꯟ ꯑꯃ ꯀꯨꯀꯤ ꯖꯣꯃꯤ ꯃꯌꯥꯝꯒꯤ ꯃꯔꯛꯇꯒꯤ ꯌꯥꯎꯔꯤꯅꯦꯕ, ꯂꯩꯔꯤꯅꯦꯕ꯫ ꯑꯗꯨꯒ ꯑꯗꯨ ꯀꯔꯤꯒꯤꯅꯣ? ꯑꯗꯨꯒ ꯃꯔꯤ ꯂꯩꯅꯒꯗꯧꯔꯤꯕ ꯊꯣꯛꯈ꯭ꯔꯤꯕ ꯃꯌꯥꯝꯁꯤ ꯌꯦꯡꯕ ꯌꯥꯏ꯫ ꯀꯔꯤꯅꯣ ꯍꯥꯏꯔꯀꯥꯟꯗ, ꯅꯥꯀꯜ ꯑꯃꯔꯣꯝꯗꯅ ꯑꯃꯨꯛ ꯃꯅꯤꯄꯨꯔ ꯒꯚꯔꯟꯃꯦꯟꯠꯅ 2023ꯒꯤ ꯃꯦ 3ꯒꯤ ꯏꯔꯥꯡꯁꯦ ꯊꯣꯛꯇ꯭ꯔꯤꯉꯩꯗ ꯃꯥꯔꯆꯇ ꯃꯅꯤꯄꯨꯔ ꯒꯚꯔꯟꯃꯦꯟꯠꯅ ꯁꯁꯄꯦꯟꯁꯟ ꯑꯣꯐ ꯑꯣꯄꯔꯦꯁꯟꯗ ꯂꯩꯔꯤꯕ ꯑꯣꯔꯒꯅꯥꯏꯖꯦꯁꯟ ꯃꯈꯣꯏ 25ꯗꯨ ꯒꯚꯔꯟꯃꯦꯟꯠꯅ ꯃꯗꯨ ꯀꯩꯅꯣ ꯇꯧꯒꯦ ꯍꯥꯏꯔꯒꯅ ꯂꯣꯏ ꯇꯧꯔꯣ, ꯂꯣꯏꯅꯃꯛꯇꯨ ꯑꯦꯕ꯭ꯔꯣꯒꯦꯠ ꯇꯧꯔꯣ ꯃꯅꯤꯄꯨꯔ ꯒꯚꯔꯟꯃꯦꯟꯠꯅ꯫ ꯑꯗꯨ ꯇꯧꯗꯗꯅ ꯃꯇꯝꯗꯨꯗ KNAꯒ ZRAꯒ ꯑꯩꯈꯣꯏꯒꯤ ꯑꯣꯔꯒꯅꯥꯏꯖꯦꯁꯟ ꯑꯅꯤ ꯑꯍꯨꯝꯈꯛ ꯈꯟꯒꯠꯂꯀꯥꯟꯗ ꯋꯤꯗ꯭ꯔꯣ ꯇꯧꯈꯤꯕꯗꯨꯅ ꯃꯔꯝ ꯑꯣꯏꯔꯀꯥꯟꯗ ꯑꯃꯨꯛ ꯉꯁꯥꯏ ꯀꯩꯗꯧꯏ? ꯃꯗꯨꯅ ꯑꯃꯨꯛ ꯉꯁꯥꯏꯒꯤ ꯈꯔ ꯑꯃꯅ ꯑꯃꯨꯛ ꯁꯁꯄꯦꯟꯁꯟ ꯑꯣꯐ ꯑꯣꯄꯔꯦꯁꯟꯗꯨꯒꯤ ꯋꯥꯡꯃꯗ ꯊꯝꯃꯦ, ꯈꯔ ꯑꯇꯩ ꯂꯩꯍꯧꯔꯤꯕ ꯃꯌꯥꯝ ꯑꯗꯨꯅ ꯁꯁꯄꯦꯟꯁꯟ ꯑꯣꯄꯔꯦꯁꯟꯗ ꯆꯠꯍꯜꯂꯦ꯫ ꯑꯗꯨꯅ ꯃꯇꯝꯗꯨꯗꯁꯨ ꯃꯇꯝꯗꯨꯒꯤ ꯍꯣꯝ ꯃꯤꯅꯤꯁꯇꯔꯁꯨ ꯄꯨꯔꯤꯕ ꯆꯤꯐ ꯃꯤꯅꯤꯁꯇꯔ ꯕꯤꯔꯦꯟꯗ ꯄꯤꯔꯤꯕ ꯑꯦꯗꯚꯥꯏꯁꯇꯨ ꯇꯁꯦꯡꯅ ꯏꯔꯥꯡꯁꯦ ꯊꯣꯛꯍꯜꯂꯛꯅꯕꯒꯤ ꯃꯆꯥꯛ ꯑꯃ ꯑꯣꯏꯍꯜꯂꯝꯃꯣꯏ ꯍꯥꯏꯅꯤꯡꯉꯥꯏꯁꯨ ꯂꯩꯇꯦꯕ꯫ ꯉꯁꯥꯏꯒꯤ ꯁꯁꯄꯦꯟꯁꯟ ꯑꯣꯐ ꯑꯣꯄꯔꯦꯁꯟꯒꯤ ꯑꯦꯒ꯭ꯔꯤꯃꯦꯟꯇꯨꯗꯒꯤ ꯂꯧꯊꯣꯛꯏꯕ ZRAꯒꯤ, KNAꯒꯤ ꯀꯥꯡꯕꯨꯗꯨꯅꯗꯤ ꯑꯗꯨꯛꯀꯤ ꯃꯇꯤꯛ ꯉꯁꯥꯏꯒꯤ ꯕꯤꯔꯦꯟ ꯑꯃꯗꯤ ꯃꯇꯝꯗꯨꯒꯤ ꯕꯤꯔꯦꯟꯅ ꯂꯨꯆꯤꯡꯉꯤꯕ ꯃꯅꯤꯄꯨꯔꯒꯤ ꯒꯚꯔꯟꯃꯦꯟꯇꯨꯗ ꯈꯝ ꯊꯦꯡꯅ ꯁꯥꯎꯕꯒꯤ ꯃꯆꯥꯛ ꯑꯃ ꯑꯣꯏꯔꯣꯏꯗꯕ ꯅꯠꯇꯦꯕ꯫ ꯑꯗꯨꯅ ꯑꯗꯨꯒꯤ ꯃꯊꯛꯇ ꯑꯃꯨꯛ ꯈꯔ ꯂꯩꯔꯀꯥꯟꯗ ꯃꯤꯌꯥꯝꯒꯤ ꯄ꯭ꯔꯦꯁꯔꯗꯒꯤ ꯀꯩꯗꯒꯤ ꯏꯔꯥꯡꯁꯦ ꯊꯣꯛꯈ꯭ꯔꯀꯥꯟꯗꯗꯤ ꯑꯦꯁꯦꯝꯕ꯭ꯂꯤꯅ ꯑꯃꯨꯛ ꯁꯁꯄꯦꯟꯁꯟ ꯑꯣꯐ ꯑꯣꯄꯔꯦꯁꯟꯁꯦ ꯃꯈꯥ ꯇꯥꯅ ꯁꯥꯡꯊꯗꯅꯕ ꯁꯁꯄꯦꯟꯁꯟ ꯑꯣꯐ ꯑꯣꯄꯔꯦꯁꯟꯁꯦ ꯑꯦꯕ꯭ꯔꯣꯒꯦꯠ ꯇꯧꯅꯅꯕꯒꯤ ꯔꯤꯖꯣꯂꯨꯁꯟ ꯂꯧꯔꯦ꯫ ꯁꯤꯒꯤ ꯃꯌꯥꯝꯁꯤꯗꯗꯤ, ꯁꯤ ꯂꯥꯛꯄ ꯃꯇꯝꯁꯤꯗꯗꯤ ꯉꯁꯥꯏꯒꯤ ꯀꯨꯀꯤꯒꯤ ꯀꯔꯤꯒꯤ ꯂꯥꯜꯍꯧꯔꯤꯕ ꯃꯥꯒꯤ ꯃꯤꯂꯤꯇꯦꯟ ꯒ꯭ꯔꯨꯞ ꯃꯈꯣꯏ 25, KNOꯒꯤ ꯃꯈꯥꯗ 17, ꯑꯗꯨꯒ UPFꯀꯤ ꯃꯈꯥꯗ ꯅꯤꯄꯥꯟ, ꯃꯈꯣꯏ 25ꯁꯤꯒꯤ ꯃꯣꯏꯗꯗꯤ ꯀꯩꯅꯣ? ꯃꯣꯏꯗꯤ ꯁꯁꯄꯦꯟꯁꯟ ꯑꯣꯐ ꯑꯣꯄꯔꯦꯁꯟꯗꯨ ꯂꯩꯔꯀꯥꯟꯗ ꯃꯗꯨꯒꯤ ꯃꯅꯨꯡꯗ ꯇꯧꯅꯤꯡꯕ ꯃꯌꯥꯝ ꯑꯃ ꯇꯧꯕꯒꯤ ꯑꯩꯈꯣꯏꯅ ꯂꯣꯏ ꯈꯪꯉꯤ, ꯌꯥꯝ ꯀꯨꯞꯅ ꯑꯃꯨꯛ ꯑꯁꯤ ꯍꯥꯏꯔꯨꯗ꯭ꯔꯒꯁꯨ꯫ ꯑꯗꯨꯅ ꯁꯤꯒꯨꯝꯕ ꯃꯌꯥꯝꯁꯤꯅ ꯃꯔꯝ ꯑꯣꯏꯔꯀꯥꯟꯗ ꯉꯁꯥꯏꯒꯤ ꯇꯧꯔꯤꯁꯤ, ꯂꯩꯔꯤꯕ ꯒꯚꯔꯟꯃꯦꯟꯠꯁꯦ ꯂꯩꯔꯀꯥꯟꯗꯗꯤ ꯏꯟꯗꯤꯌꯥ ꯒꯚꯔꯟꯃꯦꯟꯠꯅꯁꯨ, ꯒꯚꯔꯟꯃꯦꯟꯠ ꯑꯣꯐ ꯏꯟꯗꯤꯌꯥꯅꯁꯨ ꯁꯁꯄꯦꯟꯁꯟ ꯑꯣꯐ ꯑꯣꯄꯔꯦꯁꯟ ꯑꯦꯒ꯭ꯔꯤꯃꯦꯟꯠꯇꯣ ꯃꯗꯨꯗꯤ ꯑꯦꯕ꯭ꯔꯣꯒꯦꯠ ꯇꯧꯅꯤꯡꯗꯦꯕ ꯒꯚꯔꯟꯃꯦꯟꯠ ꯑꯣꯐ ꯏꯟꯗꯤꯌꯥꯅꯗꯤ꯫ ꯃꯔꯝꯗꯤ they are engaging with Government of Indiaꯅꯗꯤ ꯉꯁꯥꯏꯒꯤ KNO ꯑꯃꯗꯤ UPFꯀꯤ ꯃꯅꯨꯡꯗ ꯂꯩꯔꯤꯕ ꯃꯈꯣꯏ 25ꯗ ꯂꯣꯏ ꯑꯦꯡꯒꯦꯖ ꯇꯧꯔꯤ, ꯃꯈꯣꯏꯒ ꯆꯠꯃꯤꯟꯅꯔꯤ, ꯃꯈꯣꯏꯒ ꯋꯥꯔꯤ ꯁꯥꯟꯅꯔꯤ, ꯃꯈꯣꯏꯒ ꯁꯣꯂꯨꯁꯟ ꯄꯨꯔꯛꯅꯕꯅꯤ ꯍꯥꯏꯗꯅ ꯍꯣꯠꯅꯔꯤ꯫ ꯑꯗꯨꯅꯗꯤ ꯒꯚꯔꯟꯃꯦꯟꯠ ꯑꯣꯐ ꯏꯟꯗꯤꯌꯥꯅ ꯀꯩꯅꯣ ꯇꯧꯅꯤꯡꯉꯒꯁꯨ ꯉꯁꯥꯏꯒꯤ ꯃꯅꯤꯄꯨꯔ ꯒꯚꯔꯟꯃꯦꯟꯠꯇꯨꯁꯨ ꯂꯩꯕꯅꯤꯅ, ꯃꯅꯤꯄꯨꯔ ꯒꯚꯔꯟꯃꯦꯟꯠꯇꯨꯅꯗꯤ ꯃꯗꯨꯒꯤ, ꯑꯩꯈꯣꯏꯒꯤ ꯍꯥꯏꯇꯥꯔꯦ, ꯁꯁꯄꯦꯟꯁꯟ ꯑꯣꯐ ꯑꯣꯄꯔꯦꯁꯟ ꯁꯨꯒꯤ ꯃꯥꯌꯣꯛꯇ ꯂꯩꯔꯦ, ꯑꯦꯁꯦꯝꯕ꯭ꯂꯤꯅ ꯔꯤꯖꯣꯂꯨꯁꯟ ꯂꯧꯔꯒ꯫ ꯑꯗꯨꯒꯨꯝꯕ ꯃꯌꯥꯝꯗꯨꯅ ꯃꯔꯝ ꯑꯣꯏꯔꯀꯥꯟꯗ ꯍꯧꯖꯤꯛ ꯊꯣꯛꯂꯛꯏꯕ ꯋꯥꯍꯪꯗꯤ ꯉꯁꯥꯏꯒꯤ ꯄ꯭ꯔꯁꯤꯗꯦꯟꯠ ꯔꯨꯜꯁꯦ ꯉꯁꯥꯏ with a design, with a purpose, ꯆꯨꯝꯅꯒꯤ ꯃꯥꯒꯤ ꯀꯩꯅꯣ ꯅꯠꯇꯦꯕ, with a design, with a purpose President Ruleꯁꯦ ꯊꯝꯃꯛꯈꯤꯕꯅꯦꯕ꯫ ꯑꯗꯨꯒꯤ ꯊꯝꯃꯛꯈꯤꯕ ꯄ꯭ꯔꯁꯤꯗꯦꯟꯠ ꯔꯨꯜꯁꯦ ꯃꯗꯨꯒꯤ ꯄꯔꯄꯁꯇꯣ ꯍꯧꯖꯤꯛ ꯁꯔꯚ ꯇꯧꯔꯕ꯭ꯔꯥ? ꯄ꯭ꯔꯁꯤꯗꯦꯟꯠ ꯔꯨꯜꯁꯦ ꯍꯧꯖꯤꯛ ꯑꯅꯧꯕ ꯂꯩꯉꯥꯛ ꯑꯃ ꯁꯦꯝꯃꯛꯄ ꯁꯦꯝꯃꯛꯇꯕ ꯍꯥꯏꯕꯁꯦ ꯑꯗꯨꯒꯤ ꯃꯈꯥ ꯄꯣꯟꯒꯅꯦꯕ꯫ ꯒꯚꯔꯟꯃꯦꯟꯠ ꯑꯣꯐ ꯏꯟꯗꯤꯌꯥꯅ ꯊꯝꯈ꯭ꯔꯤꯕ, ꯃꯤꯅꯤꯁꯇ꯭ꯔꯤ ꯑꯣꯐ ꯍꯣꯝ ꯑꯦꯐꯤꯌꯔꯁꯅ ꯇꯧꯗꯅ ꯃꯈꯣꯏ ꯅꯩꯅꯗꯅ ꯈꯣꯠꯇꯅ ꯊꯝꯈꯤꯕ ꯄ꯭ꯔꯁꯤꯗꯦꯟꯠ ꯔꯨꯜꯗꯣ, ꯑꯗꯨꯒꯤ ꯊꯝꯈꯤꯕ ꯄ꯭ꯔꯁꯤꯗꯦꯟꯠ ꯔꯨꯜꯁꯤꯒꯤ ꯄꯔꯄꯁꯁꯦ ꯁꯔꯚ ꯇꯧꯔꯦ ꯍꯥꯏꯔꯒꯗꯤ ꯄ꯭ꯔꯁꯤꯗꯦꯟꯠ ꯔꯨꯜꯁꯦ ꯏꯟꯚꯣꯛ ꯇꯧꯔꯀꯥꯟꯗ ꯍꯧꯖꯤꯛꯁꯦ ꯑꯩꯈꯣꯏꯒꯤ, ꯀꯔꯤ ꯍꯥꯏꯇꯥꯔꯦ, ꯑꯩꯈꯣꯏꯒꯤ ꯂꯧꯊꯣꯛꯑꯀꯥꯟꯗ ꯍꯧꯖꯤꯛꯁꯦ ꯃꯨꯊꯠꯂꯀꯥꯟꯗ ꯄ꯭ꯔꯁꯤꯗꯦꯟꯠ ꯔꯨꯜꯁꯦ ꯑꯩꯈꯣꯏꯒꯤ ꯀꯩꯅꯣ ꯇꯧꯔꯦ, ꯂꯩꯇ꯭ꯔꯦ ꯍꯥꯏꯗꯅ ꯂꯥꯎꯊꯣꯛꯑꯀꯥꯟꯗ ꯑꯩꯈꯣꯏ ꯑꯅꯧꯕ ꯒꯚꯔꯟꯃꯦꯟꯠꯁꯦ ꯁꯦꯝꯕꯁꯦ ꯌꯥꯏꯑꯕ꯫ ꯑꯩꯈꯣꯏ ꯇꯦꯛꯅꯤꯀꯦꯜꯂꯤ ꯌꯦꯡꯀꯥꯟꯗ, ꯑꯩꯈꯣꯏꯒꯤ ꯃꯁꯤꯡꯒꯤ ꯀꯔꯤꯒꯤ ꯌꯦꯡꯀꯥꯟꯗ, ꯑꯦꯅꯤ ꯇꯥꯏꯝ, ꯑꯦꯅꯤ ꯗꯦ, ꯉꯁꯥꯏꯒꯤ 13 ꯐꯦꯕ꯭ꯔꯨꯋꯥꯔꯤꯒꯤ ꯃꯃꯥꯡꯁꯤꯗ ꯉꯁꯤ ꯒꯚꯔꯟꯃꯦꯟꯠ ꯑꯣꯐ ꯏꯟꯗꯤꯌꯥꯒꯤ ꯃꯥꯒꯤ ꯀꯦꯕꯤꯅꯦꯠ ꯀꯃꯤꯇꯤꯅ ꯀꯩꯅ ꯃꯤꯇꯤꯡꯁꯦ, ꯗꯤꯁꯤꯖꯟꯁꯦ ꯂꯧꯔꯀꯥꯟꯗ ꯑꯩꯈꯣꯏ ꯄ꯭ꯔꯣꯚꯣꯛ ꯇꯧꯔꯦ, ꯑꯩꯈꯣꯏꯒꯤ ꯄ꯭ꯔꯁꯤꯗꯦꯟꯠ ꯔꯨꯜꯁꯦ ꯄ꯭ꯔꯣꯚꯣꯛ ꯇꯧꯔꯦ, ꯑꯩꯈꯣꯏ ꯀꯩꯅꯣ ꯇꯧꯔꯦ ꯍꯥꯏꯔꯀꯥꯟꯗ ꯑꯩꯈꯣꯏ ꯂꯩꯉꯥꯛ ꯑꯃꯃꯨꯛ ꯁꯦꯝꯕ ꯌꯥꯏꯑꯕ꯫ ꯑꯗꯨꯕꯨ ꯂꯥꯛꯏꯕ ꯂꯨꯔꯤꯕ ꯋꯥꯐꯝꯗꯤ ꯑꯗꯨꯒꯤ ꯄꯔꯄꯁꯇꯣ, ꯑꯩꯅꯁꯨ ꯑꯃꯨꯛꯀꯁꯨ ꯍꯟꯅ ꯍꯥꯏꯖꯔꯤꯁꯦ, ꯄ꯭ꯔꯁꯤꯗꯦꯟꯠ ꯔꯨꯜ ꯊꯝꯈꯤꯕꯒꯤ ꯄꯔꯄꯁꯇꯣ ꯁꯔꯚ ꯇꯧꯔꯕ꯭ꯔꯥ? ꯄ꯭ꯔꯁꯤꯗꯦꯟꯠ ꯔꯨꯜ ꯊꯝꯈꯤꯕꯁꯤꯒꯤ ꯑꯇꯣꯞꯄ ꯄꯔꯄꯁ ꯑꯃꯅ ꯖꯦꯅꯔꯦꯜ ꯗꯤꯁꯀꯣꯔꯁꯇ, ꯄꯕ꯭ꯂꯤꯛꯀꯤ ꯗꯤꯁꯀꯣꯔꯁꯇ, ꯅꯦꯁꯅꯦꯜ ꯃꯦꯗꯤꯌꯥꯒꯤ ꯗꯤꯁꯀꯣꯔꯁꯇ ꯂꯩꯈꯤꯕ ꯄꯔꯄꯁ ꯑꯃꯗꯤ ꯀꯩꯅꯣ? 2023ꯒꯤ ꯃꯦ 3ꯗꯒꯤ ꯊꯣꯛꯂꯛꯄ ꯏꯔꯥꯡꯗꯨꯅ ꯁ꯭ꯇꯦꯠꯁꯤꯒꯤ ꯒꯚꯔꯟꯃꯦꯟꯠ, BJPꯅ ꯕꯣꯠ ꯁꯦꯟꯇꯔꯗꯁꯨ ꯄꯥꯜꯂꯦ, ꯑꯗꯨꯒ ꯃꯅꯤꯄꯨꯔꯗꯁꯨ ꯄꯥꯜꯂꯦ꯫ ꯄꯥꯜꯂꯀꯥꯟꯗ ꯏꯔꯥꯡꯁꯤ ꯀꯟꯇ꯭ꯔꯣꯜ ꯇꯧꯕ ꯉꯝꯗ꯭ꯔꯦ꯫ ꯏꯔꯥꯡꯁꯤ ꯂꯥꯛꯁꯤꯟꯕ ꯉꯝꯗꯕ ꯒꯚꯔꯟꯃꯦꯟꯠ ꯑꯃ ꯂꯩꯍꯟꯕꯒꯤ ꯀꯔꯤ ꯃꯊꯧ ꯇꯥꯒꯦ? ꯑꯗꯨꯅ ꯑꯗꯣ ꯁ꯭ꯇꯦꯠ ꯒꯚꯔꯟꯃꯦꯟꯠꯇꯨ ꯂꯩꯔꯀꯥꯟꯗ ꯉꯁꯥꯏꯒꯤ BJPꯅ ꯂꯨꯆꯤꯡꯉꯤꯕ ꯒꯚꯔꯟꯃꯦꯟꯠꯇꯨ ꯂꯩꯅ ꯂꯩꯅ ꯏꯔꯥꯡꯗꯨ ꯂꯣꯏꯁꯤꯟꯕ ꯉꯝꯗ꯭ꯔꯒꯗꯤ, ꯂꯥꯛꯁꯤꯟꯕ ꯉꯝꯗ꯭ꯔꯒꯗꯤ, ꯃꯥꯒꯤ ꯂꯣꯀꯦꯜ ꯄꯣꯂꯤꯇꯤꯁꯤꯌꯥꯟꯁꯤꯡꯁꯤꯅ ꯁꯤꯒꯨꯝꯕ ꯃꯈꯜꯒꯤ ꯏꯔꯥꯡꯁꯤ ꯊꯣꯛꯄ ꯃꯇꯝꯗ ꯂꯣꯀꯦꯜ ꯄꯣꯂꯤꯇꯤꯁꯤꯌꯥꯟꯁꯤꯡꯁꯤꯒꯤ ꯁꯦꯁꯦ ꯆꯥꯎꯅ ꯂꯩꯕꯅꯤꯅ, ꯃꯈꯣꯏꯅ ꯄꯥꯔꯇꯤꯁꯥꯟ ꯑꯣꯏꯔꯕ꯭ꯔꯥ ꯍꯥꯏꯕꯒꯤ ꯃꯤꯠꯌꯦꯡꯁꯤꯗ ꯃꯗꯨꯒꯤ ꯁ꯭ꯇꯦꯠꯀꯤ ꯒꯚꯔꯟꯃꯦꯟꯠꯇꯣ ꯂꯩꯇ꯭ꯔꯒꯗꯤ, ꯄ꯭ꯔꯁꯤꯗꯦꯟꯠ ꯔꯨꯜ ꯆꯂꯥꯏꯔꯒꯗꯤ, ꯄ꯭ꯔꯁꯤꯗꯦꯟꯠ ꯔꯨꯜ ꯍꯥꯏꯕꯁꯤꯗꯤ ꯅ꯭ꯌꯨꯇ꯭ꯔꯦꯜ ꯑꯣꯏꯕ ꯕꯣꯗꯤ ꯑꯃ ꯑꯣꯏꯒꯗꯕꯅꯤꯅ, ꯅ꯭ꯌꯨꯇ꯭ꯔꯦꯜ ꯑꯣꯏꯕ ꯔꯨꯜ ꯑꯃ ꯑꯣꯏꯒꯗꯕꯅꯤꯅ, ꯀꯅꯥꯃꯠꯇꯒꯤ ꯃꯤꯆꯪ ꯆꯪꯉꯣꯏꯗꯕ ꯀꯥꯡꯕꯨ ꯑꯃ ꯑꯣꯏꯐꯝ ꯊꯣꯛꯏ ꯍꯥꯏꯕ ꯃꯤꯌꯥꯝꯒꯤ ꯊꯥꯖꯕꯗꯨꯅ ꯃꯔꯝ ꯑꯣꯏꯔꯀꯥꯟꯗ ꯄ꯭ꯔꯁꯤꯗꯦꯟꯠ ꯔꯨꯜꯁꯤ ꯂꯥꯛꯑꯒꯗꯤ ꯁꯤꯒꯤ ꯏꯔꯥꯡꯁꯦ ꯀꯣꯛꯍꯟꯒꯅꯤ ꯍꯥꯏꯗꯅ ꯊꯥꯖꯔꯨꯕꯅꯦꯕ꯫ ꯑꯗꯨꯕꯨ ꯄ꯭ꯔꯁꯤꯗꯦꯟꯠ ꯔꯨꯜ ꯑꯇꯣꯞꯄ ꯃꯐꯝꯁꯤꯡꯗ, ꯏꯟꯗꯤꯌꯥꯒꯤ ꯑꯇꯣꯞꯄ ꯃꯐꯝꯁꯤꯡꯗ ꯃꯃꯥꯡꯉꯩꯗꯒꯤ ꯍꯧꯅ ꯆꯠꯅꯔꯛꯏꯕ, ꯍꯧꯖꯤꯛ ꯆꯠꯅꯔꯤꯕ ꯄ꯭ꯔꯁꯤꯗꯦꯟꯠ ꯔꯨꯜꯁꯤꯡꯁꯤꯒ ꯌꯦꯡꯅꯕ ꯃꯇꯝꯗꯗꯤ ꯃꯅꯤꯄꯨꯔꯗꯗꯤ ꯑꯗꯨꯁꯨ ꯑꯃꯨꯛ ꯑꯣꯏꯗ꯭ꯔꯦꯕ꯫ ꯑꯩꯈꯣꯏꯒꯤ ꯄꯥꯔꯇꯤꯁꯥꯟ ꯑꯣꯏꯗꯕ, ꯃꯤꯆꯪ ꯃꯤꯈꯥꯏ ꯅꯥꯏꯗꯕ ꯑꯗꯨꯒꯨꯝꯕ ꯃꯈꯜꯒꯤ ꯄ꯭ꯔꯁꯤꯗꯦꯟꯠ ꯔꯨꯜ ꯑꯃ ꯑꯣꯏꯔꯀꯥꯟꯗ, ꯉꯁꯥꯏꯒꯤ ꯂꯩꯔꯤꯕ ꯄ꯭ꯔꯁꯤꯗꯦꯟꯠ ꯔꯨꯜꯁꯦ ꯂꯥꯛꯑꯀꯥꯟꯁꯤꯗ ꯇꯧꯐꯝ ꯊꯣꯛꯄ ꯑꯩꯈꯣꯏꯒꯤ ꯍꯥꯏꯋꯦ ꯊꯤꯡꯉꯤꯕ ꯃꯌꯥꯝꯁꯦ ꯍꯥꯡꯗꯣꯛꯍꯟꯗꯅ ꯈꯣꯠꯍꯟꯗꯅ ꯇꯧꯔꯤꯕ ꯄꯣꯠ ꯃꯌꯥꯝꯁꯦ, ꯃꯁꯤ ꯂꯦꯞꯍꯟꯕ ꯉꯝꯕꯒꯤ ꯄꯣꯠꯇꯨꯁꯨ ꯄ꯭ꯔꯁꯤꯗꯦꯟꯠ ꯔꯨꯜꯅ ꯇꯧꯗ꯭ꯔꯦꯕ꯫ ꯑꯗꯨꯝ ꯃꯤꯆꯪ ꯃꯤꯈꯥꯏ ꯅꯥꯏꯕꯒꯤ ꯊꯕꯛꯇꯣ, ꯊꯧꯑꯣꯡꯗꯣ ꯄ꯭ꯔꯁꯤꯗꯦꯟꯠ ꯔꯨꯜ ꯂꯥꯛꯑꯒꯁꯨ ꯑꯗꯨꯝ ꯃꯤꯌꯥꯝꯁꯤꯅ ꯎꯕ ꯐꯪꯉꯦꯕ꯫ ꯑꯗꯨꯒꯤ ꯄꯣꯠ ꯃꯌꯥꯝꯁꯦ ꯂꯩꯕꯅꯤꯅ ꯄ꯭ꯔꯁꯤꯗꯦꯟꯠ ꯔꯨꯜꯁꯤꯅ ꯇꯧꯒꯗꯕ ꯃꯥꯒꯤ ꯊꯕꯛ, ꯑꯗꯨꯒ ꯈ꯭ꯋꯥꯏꯗꯒꯤ ꯃꯔꯨ ꯑꯣꯏꯔꯤꯗꯤ ꯅꯦꯁꯅꯦꯜ ꯍꯥꯏꯋꯦꯁꯤꯡꯁꯦ ꯍꯥꯡꯗꯣꯛꯄ꯫ ꯉꯁꯥꯏꯒꯤ ꯄ꯭ꯔꯁꯤꯗꯦꯟꯠ ꯔꯨꯜꯁꯤꯒꯤ ꯃꯇꯨꯡꯗ ꯃꯥꯅ ꯄ꯭ꯔꯁꯤꯗꯦꯟꯠ ꯔꯨꯜꯁꯤꯒꯤ ꯁꯦꯟꯇ꯭ꯔꯦꯜ ꯔꯨꯜ, ꯗꯥꯏꯔꯦꯛ ꯁꯦꯟꯇ꯭ꯔꯦꯜ ꯔꯨꯜꯁꯦ ꯃꯅꯤꯄꯨꯔꯗ ꯂꯩꯕ ꯃꯇꯝꯗ ꯃꯈꯣꯏꯅ ꯇꯧꯕ ꯌꯥꯕ, ꯇꯧꯐꯝ ꯊꯣꯛꯄ, ꯃꯅꯤꯄꯨꯔꯒꯤ ꯏꯔꯥꯡꯁꯦ ꯐꯍꯟꯒꯦ ꯍꯥꯏꯕ ꯇꯥꯔꯒꯗꯤ ꯉꯁꯥꯏꯒꯤ ꯍꯥꯏꯔꯤꯕ ꯅꯦꯁꯅꯦꯜ ꯍꯥꯏꯋꯦꯁꯤꯡꯁꯤ ꯍꯥꯡꯗꯣꯛꯑꯀꯥꯟꯗ ꯏꯟꯗꯤꯌꯥꯒꯤ ꯁꯤꯇꯤꯖꯦꯟꯁꯤꯡꯁꯤꯒꯤ ꯐꯪꯐꯝ ꯊꯣꯛꯄ ꯑꯥꯔꯇꯤꯀꯜ 19ꯒꯤ ꯐ꯭ꯔꯤ ꯃꯨꯚꯃꯦꯟꯠꯒꯤ ꯔꯥꯏꯠꯁꯦ ꯑꯩꯈꯣꯏꯒꯤ ꯃꯩꯇꯩꯁꯤꯡꯗꯗꯤ ꯗꯤꯅꯥꯏ ꯇꯧꯔꯕ, ꯑꯗꯨꯒ ꯀꯨꯀꯤ ꯖꯣꯃꯤꯁꯤꯡꯁꯤꯒꯤꯅ ꯏꯝꯐꯥꯜꯗ ꯂꯥꯛꯄ ꯌꯥꯕꯒꯤ ꯈꯨꯗꯣꯡꯆꯥꯕꯗꯨ ꯗꯤꯅꯥꯏ ꯇꯧꯔꯕ, ꯑꯁꯤꯒꯨꯝꯕ ꯑꯥꯔꯇꯤꯀꯜ 19ꯒꯤ ꯔꯥꯏꯠꯁꯤꯡ ꯑꯁꯦ ꯗꯤꯅꯥꯏ ꯇꯧꯔꯤꯕꯁꯦ, ꯃꯁꯤ ꯐꯪꯍꯟꯕꯗꯨ ꯑꯍꯥꯟꯕ ꯊꯕꯛ ꯑꯃꯅꯦꯕ꯫ ꯑꯗꯨꯒ ꯄ꯭ꯔꯁꯤꯗꯦꯟꯠ ꯔꯨꯜꯁꯤꯅ ꯇꯧꯔꯝꯕ ꯌꯥꯕ ꯑꯇꯣꯞꯄ ꯊꯕꯛ ꯑꯃꯁꯨ ꯀꯔꯤꯅꯣ ꯍꯥꯏꯕ ꯃꯇꯝꯗ, ꯑꯩꯈꯣꯏꯒꯤ ꯏꯔꯥꯡꯁꯦ ꯍꯧꯕ ꯃꯇꯝꯗꯒꯤ ꯁ꯭ꯇꯦꯠꯀꯤ ꯂꯩꯔꯤꯕ ꯁꯦꯀ꯭ꯌꯨꯔꯤꯇꯤ, ꯁ꯭ꯇꯦꯠ ꯐꯣꯔꯁꯁꯤꯡ ꯑꯁꯦ ꯃꯥꯅ ꯏꯊꯅꯤꯁꯥꯏꯖꯦꯁꯟ ꯇꯧꯈ꯭ꯔꯤꯕ, ꯃꯥꯒꯤ ꯁꯦ ꯈꯨꯗꯝ ꯑꯣꯏꯅ ꯍꯥꯏꯔꯀꯥꯟꯗ ꯆꯨꯔꯥꯆꯥꯟꯄꯨꯔꯗ ꯇꯥꯔꯝꯕ ꯄꯣꯁꯇꯤꯡ, ꯐꯔꯖꯣꯜꯗ ꯇꯥꯔꯝꯕ ꯃꯌꯥꯝ ꯑꯃ, ꯃꯩꯇꯩ ꯃꯌꯥꯝ ꯑꯃ, ꯃꯩꯇꯩ ꯁ꯭ꯇꯦꯠ ꯐꯣꯔꯁꯇ ꯂꯩꯔꯝꯕ ꯄꯥꯔꯁꯅꯦꯜ ꯃꯌꯥꯝ ꯑꯃ ꯋꯤꯗ꯭ꯔꯣ ꯇꯧꯊꯣꯔꯛꯄ, ꯏꯝꯐꯥꯜ ꯃꯅꯨꯡꯗ ꯂꯩꯔꯝꯕ ꯀꯨꯀꯤ ꯖꯣꯃꯤꯒꯤ ꯃꯅꯨꯡꯗ ꯌꯥꯎꯕ ꯄꯥꯔꯁꯅꯦꯜ ꯃꯌꯥꯝ ꯑꯃ ꯄꯨꯊꯣꯛꯈ꯭ꯔꯀꯥꯟꯗ ꯑꯇꯣꯞꯄ ꯃꯐꯝꯗ ꯄꯣꯁꯇꯤꯡ ꯇꯧꯈꯤꯕ꯫ ꯁꯤꯒꯤ ꯀꯝꯃꯨꯅꯦꯂꯥꯏꯖꯦꯁꯟ ꯑꯣꯐ ꯃꯥꯒꯤ ꯁ꯭ꯇꯦꯠ ꯐꯣꯔꯁ, ꯁ꯭ꯇꯦꯠ ꯐꯣꯔꯁꯁꯦ ꯃꯥꯅ ꯏꯊꯅꯤꯛ ꯂꯥꯏꯟꯗ ꯊꯨꯒꯥꯏꯈ꯭ꯔꯤꯕ ꯄꯣꯠ ꯑꯁꯦ ꯃꯁꯤ ꯃꯨꯊꯠꯂꯀꯥꯟꯗ ꯁ꯭ꯇꯦꯠ ꯐꯣꯔꯁꯁꯦ ꯅ꯭ꯌꯨꯇ꯭ꯔꯦꯜ ꯐꯣꯔꯁ ꯑꯃ ꯑꯣꯏꯅ ꯃꯥꯒꯤ, ꯋꯦꯗꯔ ꯃꯥ ꯀꯨꯀꯤ ꯑꯣꯏꯒꯦꯔꯥ, ꯀꯨꯀꯤꯅꯤ ꯍꯥꯏꯗꯅ ꯈꯪꯅꯔꯤꯕ, ꯍꯧꯖꯤꯛ ꯃꯣꯏꯅ ꯀꯨꯀꯤꯅꯤ ꯍꯥꯏꯗꯅ ꯈꯪꯅꯔꯤꯕ ꯒ꯭ꯔꯨꯞꯁꯤꯒꯤ ꯃꯤ ꯑꯣꯏꯒꯦꯔꯥ ꯑꯣꯏꯔꯣꯏꯒꯦꯔꯥ, ꯃꯩꯇꯩ ꯑꯣꯏꯒꯦꯔꯥ ꯑꯣꯏꯔꯣꯏꯒꯦꯔꯥ, ꯁ꯭ꯇꯦꯠ ꯐꯣꯔꯁꯁꯤꯗꯤ ꯅ꯭ꯌꯨꯇ꯭ꯔꯦꯜ ꯐꯣꯔꯁ ꯑꯃ ꯑꯣꯏꯅ ꯁꯥꯒꯠꯄꯒꯤ ꯊꯕꯛꯁꯤꯁꯨ ꯄ꯭ꯔꯁꯤꯗꯦꯟꯠ ꯔꯨꯜꯒꯤ ꯒꯚꯔꯟꯃꯦꯟꯠꯁꯤꯅ ꯇꯧꯒꯗꯕꯅꯦꯅ ꯈꯜꯂꯦꯕ꯫ ꯑꯗꯨꯁꯨ ꯇꯧꯗꯦꯕ꯫ ꯍꯧꯖꯤꯛ ꯃꯌꯥꯝꯁꯤ ꯂꯣꯏ ꯇꯧꯗ꯭ꯔꯤꯕ, ꯑꯗꯨꯒ ꯊꯣꯛꯏꯕ ꯅꯥꯀꯜ ꯑꯃꯔꯣꯝꯗ ꯇꯧꯔꯤꯕ ꯃꯌꯥꯝ, ꯍꯧꯖꯤꯛ ꯍꯧꯖꯤꯛ ꯂꯩꯔꯤꯕ ꯏꯔꯥꯡ ꯃꯌꯥꯝꯁꯤꯗ ꯑꯩꯅ ꯍꯥꯏꯖꯅꯤꯡꯉꯤꯗꯤ ꯀꯩꯅꯣ ꯍꯥꯏꯕ ꯃꯇꯝꯗ, ꯏꯂꯦꯛꯇꯦꯗ ꯒꯚꯔꯟꯃꯦꯟꯠ ꯑꯃ ꯂꯥꯛꯄ ꯅꯠꯇ꯭ꯔꯒ ꯂꯥꯛꯇꯕ ꯑꯗꯣ ꯉꯁꯥꯏꯒꯤ ꯍꯥꯏꯔꯤꯕ ꯀꯩꯅꯣꯗꯨꯒꯤ, ꯃꯥꯒꯤ ꯄ꯭ꯔꯁꯤꯗꯦꯟꯠ ꯔꯨꯜ ꯊꯝꯈꯤꯕꯒꯤ ꯄꯔꯄꯁꯇꯣ ꯁꯔꯚ ꯇꯧꯔꯦ ꯅꯠꯇ꯭ꯔꯒ ꯇꯧꯗ꯭ꯔꯤ, ꯋꯥꯠꯂꯤ ꯍꯥꯏꯔꯒꯗꯤ ꯄ꯭ꯔꯁꯤꯗꯦꯟꯠ ꯔꯨꯜꯁꯦ ꯕꯥꯏ ꯑꯦꯅꯤ ꯃꯤꯟꯁ ꯑꯗꯨꯝ ꯄ꯭ꯔꯁꯤꯗꯦꯟꯠ ꯔꯨꯜꯁꯦ ꯃꯈꯥ ꯁꯥꯡꯊꯍꯟꯅꯕ ꯇꯧꯔꯛꯀꯅꯤ꯫ ꯑꯗꯨꯒ ꯃꯣꯏꯅ ꯂꯣꯏꯔꯦ, ꯌꯥꯔꯦ, ꯍꯧꯖꯤꯛꯀꯤ ꯑꯣꯏꯅꯗꯤ ꯄ꯭ꯔꯁꯤꯗꯦꯟꯠ ꯔꯨꯜꯁꯦ, ꯄ꯭ꯔꯁꯤꯗꯦꯟꯠ ꯔꯨꯜꯅ ꯇꯧꯒꯗꯕ ꯊꯕꯛꯇꯨ ꯇꯧꯕ ꯂꯣꯏꯔꯦ, ꯑꯗꯨꯅ ꯑꯩꯈꯣꯏ ꯏꯂꯦꯛꯇꯦꯗ ꯒꯚꯔꯟꯃꯦꯟꯠ ꯑꯃ ꯊꯝꯕ ꯌꯥꯔꯦ ꯍꯥꯏꯔꯒꯅ ꯊꯝꯃꯛꯀꯅꯤ꯫ ꯑꯗꯨꯕꯨ ꯂꯨꯔꯤꯕ ꯋꯥꯐꯝꯗꯤ ꯍꯧꯖꯤꯛꯀꯤ ꯊꯣꯛꯂꯛꯏꯕ ꯃꯌꯥꯝꯁꯤꯗ BJPꯒꯤ ꯑꯣꯏꯅꯗꯤ ꯌꯦꯡꯕ ꯃꯇꯝꯗ, BJP party ꯑꯣꯏꯅ ꯌꯦꯡꯉꯀꯥꯟꯗ, BJP ꯄꯥꯔꯇꯤꯅ ꯃꯅꯤꯄꯨꯔꯗ ꯁ꯭ꯇꯦꯠ ꯒꯚꯔꯟꯃꯦꯟꯠꯁꯦ, ꯏꯂꯦꯛꯇꯦꯗ ꯒꯚꯔꯟꯃꯦꯟꯠꯁꯦ ꯔꯦꯁꯇꯣꯔ ꯇꯧꯕ ꯄꯥꯝꯃꯒꯁꯨ, ꯒꯚꯔꯟꯃꯦꯟꯠ ꯑꯣꯐ ꯏꯟꯗꯤꯌꯥꯒꯤ ꯑꯣꯏꯅ BJPꯅ ꯄꯥꯏꯖꯕ ꯑꯣꯏꯔꯒꯁꯨ, ꯒꯚꯔꯟꯃꯦꯟꯠ ꯑꯣꯐ ꯏꯟꯗꯤꯌꯥꯒꯤ ꯄꯣꯂꯤꯁꯤꯗ ꯀꯔꯤ ꯂꯩꯒꯦ? ꯁꯤ ꯄꯥꯔꯇꯤ ꯐꯅ ꯌꯥꯝꯅ ꯑꯣꯏꯁꯅꯨꯕ, ꯁꯤ ꯈꯨꯗꯝ ꯑꯣꯏꯅ ꯍꯥꯏꯔꯀꯥꯟꯗ ꯀꯪꯒ꯭ꯔꯦꯁꯅ ꯄꯥꯟꯕ ꯑꯣꯏꯁꯅꯨ, BJPꯅ ꯄꯥꯟꯕ ꯑꯣꯏꯁꯅꯨ, ꯒꯚꯔꯟꯃꯦꯟꯠ ꯑꯣꯐ ꯏꯟꯗꯤꯌꯥꯒꯤ ꯀꯣꯔ ꯄꯣꯂꯤꯁꯤ ꯑꯃ, ꯃꯥꯒꯤ ꯃꯅꯨꯡꯒꯤ ꯄꯣꯂꯤꯁꯤ ꯑꯃ ꯂꯩꯅꯦꯕ꯫ ꯁꯤ ꯃꯌꯥꯝꯅ ꯗꯤꯞ ꯁ꯭ꯇꯦꯠꯅ ꯍꯥꯏꯔꯤꯕ ꯗꯤꯞ ꯁ꯭ꯇꯦꯠꯀꯤ ꯀꯔꯤꯒꯤ ꯄꯣꯠꯁꯤꯗ, ꯁꯦ ꯈꯨꯗꯝ ꯑꯣꯏꯅ ꯍꯥꯏꯔꯀꯥꯟꯗ ꯀꯪꯒ꯭ꯔꯦꯁꯅꯕꯨ ꯄꯥꯟꯒꯦꯔꯥ, BJPꯅꯕꯨ ꯄꯥꯟꯒꯦꯔꯥ, ꯃꯈꯣꯏꯅ ꯁꯔꯀꯥꯔ ꯄꯥꯏꯗꯕ, ꯂꯩꯉꯥꯛ ꯄꯥꯏꯗꯕ ꯃꯇꯝꯗꯗꯤ ꯑꯥꯔꯝ ꯐꯣꯔꯁꯦꯁ ꯁ꯭ꯄꯦꯁꯤꯌꯦꯜ ꯄꯋꯥꯔ ꯑꯦꯛꯀꯤ ꯃꯇꯥꯡꯗ BJPꯅ ꯀꯔꯤ ꯍꯥꯏꯈꯤ? ꯃꯈꯣꯏꯅ ꯂꯩꯉꯥꯛ ꯄꯥꯏꯗꯕ ꯃꯇꯝꯗ꯫ ꯑꯗꯒꯤ ꯀꯪꯒ꯭ꯔꯦꯁꯅ ꯂꯩꯉꯥꯛ ꯄꯥꯏꯗ꯭ꯔꯕ ꯃꯇꯝꯗ ꯑꯥꯔꯝ ꯐꯣꯔꯁꯦꯁ ꯁ꯭ꯄꯦꯁꯤꯌꯦꯜ ꯄꯋꯥꯔ ꯑꯦꯛꯀꯤ ꯃꯇꯥꯡꯗ ꯀꯔꯤ ꯍꯥꯏ? ꯐꯅ ꯌꯥꯝꯅ ꯀꯩꯅꯣ ꯇꯧꯔꯒꯁꯨ, ꯄꯥꯔꯇꯤ ꯃꯥꯟꯅꯗ꯭ꯔꯒꯁꯨ, ꯑꯥꯔꯝ ꯐꯣꯔꯁꯦꯁ ꯁ꯭ꯄꯦꯁꯤꯌꯦꯜ ꯄꯋꯥꯔ ꯑꯦꯛꯀꯤ ꯃꯇꯥꯡꯗ ꯃꯈꯣꯏꯒꯤ ꯃꯣꯠ ꯀꯩꯁꯨ ꯈꯦꯠꯅꯗꯦꯕ꯫ ꯄꯥꯔꯇꯤꯀꯨꯂꯔꯂꯤ ꯅꯣꯔꯠ ꯏꯁꯇꯔꯟ ꯏꯟꯗꯤꯌꯥꯗ ꯑꯍꯥꯟꯕꯗ ꯑꯁꯥꯝ ꯑꯃꯗꯤ ꯃꯅꯤꯄꯨꯔ ꯈꯛꯀꯤ ꯁꯦꯝꯈꯤꯕ ꯑꯩꯈꯣꯏꯒꯤ ꯑꯦꯛ ꯑꯁꯦ, 1958ꯇ ꯁꯦꯝꯈꯤꯕ ꯑꯦꯛꯁꯦ ꯑꯁꯥꯝꯗꯒꯤ ꯇꯣꯉꯥꯟ ꯇꯣꯉꯥꯟꯕ ꯁ꯭ꯇꯦꯠ ꯃꯌꯥꯝ ꯑꯃ ꯊꯣꯛꯈꯤꯕꯒ ꯂꯣꯏꯅꯅ ꯅꯣꯔꯠ ꯏꯁꯇꯔꯟ ꯏꯟꯗꯤꯌꯥ ꯄꯨꯝꯕꯗ ꯍꯧꯖꯤꯛꯇꯤ ꯆꯠꯅꯔꯤꯕ Armed Forces Special Power Actꯁꯤꯒꯤ ꯃꯇꯥꯡꯗꯗꯤ ꯀꯪꯒ꯭ꯔꯦꯁ ꯑꯃꯗꯤ BJP ꯋꯥꯈꯜ ꯈꯦꯠꯅꯗꯕꯗꯣ, ꯃꯣꯠ ꯈꯦꯠꯅꯗꯕꯗꯣ, ꯍꯥꯏꯕꯗꯤ ꯃꯗꯨ ꯀꯔꯤꯅꯣ ꯍꯥꯏꯕ ꯃꯇꯝꯗ ꯑꯩꯅ ꯍꯥꯏꯅꯤꯡꯉꯤꯗꯤ ꯃꯗꯨ ꯒꯚꯔꯟꯃꯦꯟꯠ ꯑꯣꯐ ꯏꯟꯗꯤꯌꯥꯒꯤ ꯄꯣꯂꯤꯁꯤ, ꯃꯥꯒꯤ ꯗꯤꯞ ꯑꯣꯏꯕ ꯗꯤꯞ ꯁ꯭ꯇꯦꯠꯀꯤ ꯄꯣꯂꯤꯁꯤ ꯑꯗꯨꯒꯤ ꯃꯈꯥ ꯄꯣꯟꯕꯅꯦꯕ, ꯍꯣꯡꯗꯦꯕ꯫ ꯑꯗꯨꯃꯥꯏꯅ ꯇꯧꯗꯅ BJPꯅ ꯍꯧꯖꯤꯛꯁꯦ ꯁꯔꯀꯥꯔ ꯄꯥꯏꯖꯕ ꯑꯣꯏꯔꯒꯁꯨ ꯁꯦꯟꯇꯔꯗ, BJP ꯄꯥꯔꯇꯤꯅ ꯃꯅꯤꯄꯨꯔꯗ BJPꯒꯤ ꯂꯩꯉꯥꯛ ꯑꯃ ꯁꯦꯝꯅꯤꯡꯕ ꯑꯣꯏꯔꯒꯁꯨ, ꯏꯟꯗꯤꯌꯥ ꯒꯚꯔꯟꯃꯦꯟꯠꯀꯤ ꯅꯨꯡꯒꯤ ꯑꯣꯏꯕ, ꯃꯥꯒꯤ ꯃꯅꯨꯡꯒꯤ ꯑꯣꯏꯕ ꯀꯣꯔ, ꯃꯄꯥꯟ ꯊꯣꯛꯇꯕ ꯃꯥꯒꯤ ꯄꯣꯂꯤꯁꯤꯗ ꯃꯅꯤꯄꯨꯔꯗ ꯍꯧꯖꯤꯛꯁꯦ ꯄ꯭ꯔꯁꯤꯗꯦꯟꯠ ꯔꯨꯜꯁꯦ ꯂꯣꯏꯁꯤꯟꯕ ꯌꯥꯔꯕ꯭ꯔꯥ ꯌꯥꯗ꯭ꯔꯤꯕ꯭ꯔꯥ, ꯃꯁꯦ ꯃꯈꯣꯏꯅ ꯄꯥꯝꯃꯤꯕ ꯊꯕꯛ ꯈꯔ ꯂꯣꯏꯁꯤꯟꯗ꯭ꯔꯤ꯫ ꯄ꯭ꯔꯁꯤꯗꯦꯟꯠ ꯔꯨꯜꯁꯦ ꯂꯩꯕꯅ ꯃꯈꯣꯏꯅ ꯄꯥꯝꯃꯤꯕ ꯊꯕꯛꯁꯤꯡꯁꯦ ꯄꯥꯡꯊꯣꯛꯄꯗ ꯍꯦꯟꯅ ꯈꯨꯗꯣꯡ ꯆꯥꯏ ꯍꯥꯏꯔꯒꯗꯤ ꯑꯗꯨꯒꯤ ꯄꯣꯠꯇꯨꯗ ꯂꯥꯛꯀꯅꯦꯕ꯫ ꯑꯗꯨꯅ ꯍꯧꯖꯤꯛ ꯁꯁꯄꯦꯟꯗꯦꯗ ꯑꯦꯅꯤꯃꯦꯁꯟꯗ ꯊꯝꯃꯤꯕ ꯑꯦꯁꯦꯝꯕ꯭ꯂꯤꯁꯦ ꯍꯌꯦꯡ ꯍꯧꯖꯤꯛꯀꯤ ꯍꯥꯏꯔꯤꯕ ꯃꯌꯥꯝꯅ ꯍꯧ ꯍꯧ ꯆꯣꯡꯉꯤꯕ, ꯍꯧꯖꯤꯛ ꯂꯥꯡꯅꯔꯤꯕ ꯃꯌꯥꯝ ꯂꯩꯉꯥꯛ ꯁꯦꯝꯒꯗꯧꯔꯦ ꯍꯥꯏꯁꯤ ꯉꯁꯥꯏꯒꯤ ꯐꯦꯕ꯭ꯔꯨꯋꯥꯔꯤ 13ꯁꯦ ꯌꯧꯖꯔꯛꯄ ꯃꯇꯝꯗ ꯑꯦꯁꯦꯝꯕ꯭ꯂꯤꯁꯦ ꯗꯤꯖꯣꯜꯕ ꯇꯧꯔꯒ ꯂꯣꯏꯔꯦꯕ꯫ ꯑꯦꯁꯦꯝꯕ꯭ꯂꯤ ꯗꯤꯖꯣꯜꯕ ꯇꯧꯔꯒ ꯑꯅꯗꯔ 6 ꯃꯟꯁꯀꯤ ꯀꯔꯤꯒꯤ ꯄꯣꯠ ꯑꯃ ꯂꯥꯛꯀꯅꯤ, ꯑꯗꯨꯗꯩꯗꯤ ꯑꯗꯨꯝ ꯇꯧꯗꯅ ꯒꯚꯔꯟꯃꯦꯟꯠ ꯑꯣꯐ ꯏꯟꯗꯤꯌꯥꯅꯕꯨ ꯇꯧꯒꯦ ꯍꯥꯏ ꯇꯥꯔꯗꯤ ꯀꯣꯟꯁꯇꯤꯇ꯭ꯌꯨꯁꯟꯗ ꯐꯅꯌꯥꯝꯅ ꯆꯍꯤ ꯑꯃꯗ ꯊꯥ 6ꯇ ꯍꯦꯟꯕ ꯌꯥꯗꯦ, ꯑꯗꯒꯤ ꯑꯦꯅꯤꯃꯦꯇꯦꯗ ꯁꯁꯄꯦꯟꯁꯟ ꯍꯥꯏꯁꯤ ꯀꯣꯟꯁꯇꯤꯇ꯭ꯌꯨꯁꯟꯗ ꯌꯥꯎꯕ ꯄꯣꯠ ꯅꯠꯇꯦꯗꯅ, ꯁꯁꯄꯦꯟꯗꯦꯗ ꯑꯦꯅꯤꯃꯦꯁꯟ ꯍꯥꯏꯕ ꯄꯣꯠꯁꯦ ꯀꯣꯟꯁꯇꯤꯇ꯭ꯌꯨꯁꯟꯗ ꯌꯥꯎꯗꯦꯕ, ꯄꯥꯔꯠꯁꯦ, ꯁꯁꯄꯦꯟꯗꯦꯗ ꯑꯦꯅꯤꯃꯦꯁꯟ ꯍꯥꯏꯕꯁꯤꯃꯛ꯫ ꯕꯠ ꯃꯗꯨ ꯄ꯭ꯔꯦꯛꯇꯤꯁ ꯑꯣꯏꯅ ꯂꯥꯛꯏꯗꯅ꯫ ꯑꯗꯨꯃꯥꯏꯅ ꯇꯧꯔꯀꯥꯟꯗ ꯇꯧꯒꯦꯅ ꯍꯥꯏꯔꯒꯗꯤ ꯃꯇꯝꯒꯤ ꯃꯇꯨꯡ ꯏꯟꯅ ꯄꯟꯖꯥꯕꯀꯤ ꯀꯦꯁꯇ ꯑꯗꯨꯝ ꯑꯅꯧꯕ ꯀꯩꯅꯣ ꯑꯃ ꯇꯧꯈꯤ, ꯑꯗꯒꯤ ꯑꯗꯨꯝ ꯀꯥꯁꯃꯤꯔꯒꯤꯗ ꯑꯗꯨꯝ ꯇꯧꯏ, ꯏꯚꯟ ꯍꯧꯖꯤꯛ ꯆꯠꯅꯕꯤꯗ ꯆꯍꯤ 3 ꯐꯥꯎꯕ ꯆꯠꯄ ꯌꯥꯕꯒꯤ꯫ ꯑꯗꯨꯅ ꯀꯔꯤꯅꯣ ꯀꯔꯤꯅꯣꯁꯦ, ꯏꯂꯦꯛꯁꯟ ꯀꯃꯤꯁꯟꯅ ꯏꯂꯦꯛꯁꯟ ꯇꯧꯕꯒꯤ ꯃꯇꯝ ꯆꯥꯗꯦ ꯍꯥꯏꯕ ꯁꯥꯔꯇꯤꯐꯤꯀꯦꯠ ꯑꯃ ꯃꯊꯧ ꯇꯥꯏ, ꯏꯃꯥꯔꯖꯦꯟꯁꯤ ꯂꯥꯎꯊꯣꯛꯄ ꯃꯊꯧ ꯇꯥꯏ, ꯈꯨꯗꯤꯡꯃꯛꯁꯦ it ꯏꯁ, ꯃꯗꯣ ꯑꯗꯨꯝ ꯒꯚꯔꯟꯃꯦꯟꯠꯀꯤ ꯈꯨꯠꯇ ꯂꯩꯕ ꯄꯣꯠꯅꯦꯕ꯫ ꯒꯚꯔꯟꯃꯦꯟꯠꯅ ꯄ꯭ꯔꯁꯤꯗꯦꯟꯠ ꯔꯨꯜꯁꯦ ꯍꯧꯖꯤꯛ ꯂꯣꯏꯁꯤꯟꯕ ꯌꯥꯔꯦ, ꯑꯩꯈꯣꯏꯅ ꯇꯧꯒꯗꯕ ꯊꯕꯛꯁꯦ, ꯄꯔꯄꯁꯁꯦ ꯁꯔꯚ ꯇꯧꯔꯦ, ꯑꯩꯈꯣꯏꯅ ꯄꯥꯝꯃꯤꯕ ꯊꯕꯛꯇꯣ ꯄ꯭ꯔꯁꯤꯗꯦꯟꯠ ꯔꯨꯜ ꯅꯠꯇ꯭ꯔꯒꯁꯨ ꯏꯂꯦꯛꯇꯦꯗ ꯒꯚꯔꯟꯃꯦꯟꯠ ꯑꯃ ꯂꯩꯔꯒꯁꯨ ꯂꯥꯛꯀꯗꯧꯔꯤꯕ ꯏꯂꯦꯛꯇꯦꯗ ꯒꯚꯔꯟꯃꯦꯟꯠꯁꯦ ꯏꯁ ꯑꯟꯗꯔ ꯑꯩꯈꯣꯏꯒꯤ ꯏꯟꯐ꯭ꯂꯨꯌꯦꯟꯁꯇ, ꯁꯦꯟꯇ꯭ꯔꯦꯜ ꯒꯚꯔꯟꯃꯦꯟꯠꯅ ꯑꯄꯥꯝꯕ ꯄꯣꯠꯁꯤꯡꯗꯣ ꯇꯧꯕ ꯉꯝꯕ, ꯑꯗꯨꯒꯨꯝꯕ ꯇꯧꯕꯗ ꯑꯊꯤꯡꯕ ꯂꯩꯔꯣꯏꯗꯕꯗ, ꯁꯦꯟꯇ꯭ꯔꯦꯜ ꯒꯚꯔꯟꯃꯦꯟꯠꯅ ꯍꯥꯏꯕ ꯈꯨꯗꯤꯡꯃꯛ ꯆꯠꯀꯗꯕ ꯏꯂꯦꯛꯇꯦꯗ ꯒꯚꯔꯟꯃꯦꯟꯠ ꯑꯃ ꯊꯝꯕꯗꯣ, ꯑꯗꯨꯅ ꯍꯦꯟꯅ ꯄ꯭ꯔꯁꯤꯗꯦꯟꯠ ꯔꯨꯜ ꯊꯝꯕꯕꯨꯗꯤ, ꯄ꯭ꯔꯁꯤꯗꯦꯟꯠ ꯔꯨꯜ ꯊꯝꯃꯒꯗꯤ ꯃꯗꯨꯒꯤ ꯕ꯭ꯂꯦꯝ ꯑꯦꯟ ꯔꯦꯁꯄꯣꯟꯁꯤꯕꯤꯂꯤꯇꯤ ꯈꯨꯗꯤꯡꯃꯛꯇꯣ ꯁꯦꯟꯇ꯭ꯔꯦꯜ ꯒꯚꯔꯟꯃꯦꯟꯠꯇ ꯂꯩꯔꯅꯤ꯫ ꯑꯗꯨꯒꯤ ꯃꯍꯨꯠꯄꯨꯗꯤ ꯃꯗꯨ ꯁꯦꯟꯇ꯭ꯔꯦꯜ ꯒꯚꯔꯟꯃꯦꯟꯠꯅ ꯃꯗꯨꯒꯤ ꯔꯦꯁꯄꯣꯟꯁꯤꯕꯤꯂꯤꯇꯤ, ꯃꯗꯨꯒꯤ ꯕ꯭ꯂꯦꯝ ꯃꯌꯥꯝꯗꯣ ꯆꯥꯕꯒꯤ ꯃꯍꯨꯠꯇ ꯑꯃꯕꯨ ꯑꯣꯏꯔꯦ, ꯑꯃꯕꯨ ꯑꯣꯏꯔꯦ, ꯁ꯭ꯇꯦꯠꯇ ꯏꯂꯦꯛꯇꯦꯗ ꯒꯚꯔꯟꯃꯦꯟꯠ ꯑꯃ ꯂꯩꯖꯔꯀꯥꯟꯗ ꯃꯈꯣꯏ ꯃꯤꯌꯥꯝꯒꯤ ꯃꯅꯨꯡꯗ ꯂꯩꯖꯕ ꯃꯈꯣꯏꯒꯤ ꯒꯚꯔꯟꯃꯦꯟꯠꯇꯨꯅ ꯃꯗꯨꯒꯤ ꯕ꯭ꯂꯦꯝꯗꯨꯁꯨ ꯑꯗꯨꯝ ꯂꯧꯖꯁꯅꯨ, ꯑꯗꯨꯒ ꯃꯗꯨꯒꯤ ꯔꯦꯁꯄꯣꯟꯁꯤꯕꯤꯂꯤꯇꯤꯗꯨꯁꯨ ꯑꯗꯨꯝ ꯂꯧꯖꯁꯅꯨ ꯍꯥꯏꯗꯅ ꯈꯟꯕ ꯑꯣꯏꯔꯕ꯫ ꯃꯔꯝꯗꯤ ꯀꯔꯤꯒꯤꯅꯣ ꯍꯥꯏꯔꯀꯥꯟꯗ, ꯁꯦꯝ ꯄꯥꯔꯇꯤꯁꯤꯒꯤ ꯏꯂꯦꯛꯇꯦꯗ ꯒꯚꯔꯟꯃꯦꯟꯠꯇꯨ ꯂꯩꯔꯤꯉꯩ ꯃꯇꯝꯗ ꯏꯔꯥꯡꯁꯦ ꯀꯟꯇ꯭ꯔꯣꯜ ꯇꯧꯕ ꯉꯝꯗꯕꯗꯒꯤ ꯄ꯭ꯔꯁꯤꯗꯦꯟꯠ ꯔꯨꯜ ꯊꯝꯈ꯭ꯔꯤꯅꯤ꯫ ꯍꯧꯖꯤꯛ ꯑꯃꯨꯛ ꯄ꯭ꯔꯁꯤꯗꯦꯟꯠ ꯔꯨꯜꯁꯤ ꯂꯣꯏꯁꯤꯜꯂꯀꯥꯟꯗ ꯍꯥꯏꯔꯤꯕ ꯑꯅꯧꯕ ꯏꯂꯦꯛꯇꯦꯗ ꯒꯚꯔꯟꯃꯦꯟꯠ ꯑꯃꯗꯣ ꯑꯃꯨꯛ ꯂꯥꯛꯑꯦ, ꯊꯝꯃꯦꯅ ꯍꯥꯏꯔꯒꯁꯨ ꯑꯃꯨꯛ ꯏꯔꯥꯡꯁꯦ ꯂꯣꯏꯁꯤꯟꯕ ꯉꯝꯗ꯭ꯔꯒꯗꯤ, ꯑꯩꯈꯣꯏꯒꯤ ꯀꯔꯤ ꯍꯥꯏꯇꯥꯔꯦ, square one, back to square one, ꯑꯃꯨꯛ ꯍꯟꯅ ꯉꯁꯥꯏꯒꯤ ꯃꯥꯒꯤ ꯕꯗꯅꯥꯝ, ꯃꯥꯒꯤ ꯀꯩꯅꯣꯗꯨꯗꯤ ꯑꯃꯨꯛ ꯂꯩꯗꯧꯔꯤꯅꯦꯕ꯫ ꯑꯗꯨꯅꯁꯨ ꯑꯃꯨꯛ ꯍꯦꯟꯅ ꯁꯥꯊꯤꯗꯣꯏꯅꯦꯕ꯫ ꯑꯗꯨꯕꯨ ꯂꯥꯛꯀꯗꯧꯔꯤꯕ ꯍꯧꯖꯤꯛ 2026ꯇ ꯄꯥꯡꯊꯣꯛꯀꯗꯧꯔꯤꯕ ꯏꯂꯦꯛꯁꯟ ꯃꯌꯥꯝ ꯑꯃ ꯁꯦ, ꯑꯁꯥꯝꯒꯤ, ꯑꯗꯒꯤ ꯀꯦꯔꯂꯥꯒꯤ, ꯇꯥꯃꯤꯜ ꯅꯥꯗꯨꯒꯤ, ꯀꯔꯤꯒꯤ, ꯄꯣꯟꯗꯤꯆꯦꯔꯤꯒꯤ, ꯑꯇꯣꯞ ꯑꯇꯣꯞꯄ ꯁ꯭ꯇꯦꯠ ꯃꯌꯥꯝ ꯑꯃ ꯍꯧꯖꯤꯛ ꯏꯂꯦꯛꯁꯟꯁꯤꯒꯤ ꯂꯥꯛꯇ꯭ꯔꯤꯉꯩ, ꯋꯦꯁ ꯕꯦꯡꯒꯣꯜꯒꯤ ꯀꯔꯤꯒꯤ ꯃꯌꯥꯝꯁꯤꯒꯤ ꯃꯃꯥꯡꯗ ꯑꯩꯈꯣꯏꯒꯤ ꯃꯅꯤꯄꯨꯔꯗ ꯏꯂꯦꯛꯇꯦꯗ ꯒꯚꯔꯟꯃꯦꯟꯠ ꯑꯃ ꯂꯩꯇ꯭ꯔꯒꯗꯤ ꯃꯗꯨꯗ ꯊꯦꯡꯅꯒꯗꯕ ꯑꯩꯈꯣꯏꯒꯤ ꯃꯤꯆꯩ, ꯑꯩꯈꯣꯏꯒꯤ ꯀꯩꯅꯣ ꯃꯌꯥꯝ ꯑꯃ, ꯑꯇꯣꯞꯄ ꯄꯥꯔꯇꯤꯁꯤꯡꯁꯤꯅ ꯉꯥꯡꯉꯛꯀꯗꯕ ꯄ꯭ꯔꯣꯄꯥꯒꯟꯗꯥ ꯃꯌꯥꯝꯗꯨ ꯗꯤꯐꯦꯟ ꯇꯧꯕꯗ ꯋꯥꯒꯗꯕꯗꯨꯒꯤ ꯌꯦꯡꯉꯀꯥꯟꯗ ꯃꯥꯒꯤ BJPꯒꯤ ꯑꯣꯏꯅ ꯃꯅꯤꯄꯨꯔꯗ ꯏꯂꯦꯛꯇꯦꯗ ꯒꯚꯔꯟꯃꯦꯟꯠ ꯑꯃ ꯊꯝꯕ, ꯑꯗꯨꯒꯤ ꯍꯧꯖꯤꯛꯁꯦ ꯗꯥꯏꯂꯦꯃꯥꯅꯦꯕ ꯍꯧꯖꯤꯛ ꯂꯩꯔꯤꯁꯦ꯫ ꯄꯥꯔꯇꯤꯅ ꯑꯃ, ꯑꯗꯨꯒ ꯒꯚꯔꯟꯃꯦꯟꯠ ꯑꯣꯐ ꯏꯟꯗꯤꯌꯥꯒꯤ ꯑꯣꯏꯕ ꯃꯥꯒꯤ ꯃꯅꯨꯡꯒꯤ ꯄꯣꯂꯤꯁꯤꯗꯨꯒꯤ ꯃꯇꯨꯡ ꯏꯟꯅ ꯑꯇꯣꯞꯄ ꯑꯃ꯫ ꯑꯗꯣ ꯃꯌꯥꯝꯅꯕꯨꯗꯤ ꯏꯆꯝ ꯆꯝꯕ ꯁꯨꯄꯔꯐꯤꯁꯤꯌꯦꯜ ꯌꯦꯡꯕ ꯃꯇꯝꯗ ꯁꯦꯟꯇ꯭ꯔꯦꯜ ꯒꯚꯔꯟꯃꯦꯟꯠꯁꯦ BJPꯒꯤ ꯒꯚꯔꯟꯃꯦꯟꯠꯅꯤꯅ BJPꯅ ꯄꯥꯝꯕ ꯄꯣꯠꯇꯣ ꯁꯦꯟꯇ꯭ꯔꯦꯜ ꯒꯚꯔꯟꯃꯦꯟꯠꯁꯤꯅ ꯇꯧꯒꯅꯤ ꯍꯥꯏꯗꯅ ꯌꯥꯝꯅ ꯑꯔꯥꯏꯕ ꯃꯑꯣꯡꯗ ꯁꯨꯄꯔꯐꯤꯁꯤꯌꯦꯜꯂꯤ ꯄꯪꯍꯥꯏ ꯍꯥꯏꯅꯕꯒꯤ ꯋꯥꯅꯦꯕ꯫ ꯒꯚꯔꯟꯃꯦꯟꯠ ꯑꯣꯐ ꯏꯟꯗꯤꯌꯥꯒꯤ ꯄꯣꯂꯤꯁꯤ ꯑꯃ ꯂꯩꯇꯕ ꯅꯠꯇꯦ, ꯂꯩꯔꯤꯅꯦꯕ꯫ ꯁꯤ ꯈꯨꯗꯝ ꯑꯣꯏꯅ ꯍꯥꯏꯔꯀꯥꯟꯗ ꯑꯩꯈꯣꯏ ꯂꯣꯏꯅ ꯃꯌꯥꯝꯅ ꯍꯥꯏꯅꯔꯤ ꯁꯦ, NSCN-IMꯅꯁꯨ ꯍꯟꯖꯤꯟ ꯍꯟꯖꯤꯟ ꯄ꯭ꯔꯦꯁ ꯅꯣꯠ ꯃꯌꯥꯝ ꯑꯃꯗ ꯍꯥꯏꯔꯦ, ꯀꯨꯀꯤ ꯅꯦꯁꯅꯦꯜ ꯑꯥꯔꯃꯤ ꯕꯔꯃꯥ ꯁꯦꯛꯁꯟꯁꯤ ꯏꯟꯗꯤꯌꯥ ꯒꯚꯔꯟꯃꯦꯟꯠꯅ ꯁ꯭ꯄꯣꯟꯁꯔ ꯇꯧꯗꯅ ꯃꯗꯨ ꯇꯧꯔꯀꯥꯟꯗ, ꯁꯤꯖꯤꯟꯅꯔꯀꯥꯟꯗ ꯕꯥꯏ ꯄ꯭ꯔꯣꯛꯁꯤ ꯕꯔꯃꯥ ꯃꯅꯨꯡꯗ ꯂꯩꯔꯤꯕ ꯃꯅꯤꯄꯨꯔꯒꯤ ꯂꯥꯜꯍꯧꯕꯁꯤꯡ ꯑꯃꯗꯤ ꯅꯥꯒꯥ ꯂꯥꯜꯍꯧꯕ ꯃꯌꯥꯝꯁꯤ ꯃꯗꯨ ꯊꯦꯡꯅꯍꯟꯕꯗ ꯏꯟꯗꯤꯌꯥꯅ ꯕꯥꯏ ꯄ꯭ꯔꯣꯛꯁꯤ ꯍꯧꯖꯤꯛ ꯀꯨꯀꯤ ꯀꯩꯅꯣ ꯃꯌꯥꯝꯁꯤ ꯁꯤꯖꯤꯟꯅꯔꯤꯅꯤꯅ ꯍꯥꯏꯔꯤꯕꯒꯤ ꯑꯆꯧꯕ ꯆꯥꯔꯖ ꯑꯃ NSCNꯒꯤ ꯀꯔꯤꯒꯤ ꯄ꯭ꯔꯦꯁ ꯅꯣꯠ ꯃꯌꯥꯝ ꯑꯃꯗ ꯍꯥꯏꯗꯅ, ꯃꯦꯗꯤꯌꯥꯗ ꯍꯥꯏꯗꯅ, ꯏꯚꯟ ꯍꯧꯖꯤꯛ ꯍꯧꯖꯤꯛꯃꯛꯁꯨ ꯁꯣꯁꯤꯌꯦꯜ ꯃꯦꯗꯤꯌꯥꯗ ꯚꯥꯏꯔꯦꯜ ꯑꯣꯏꯗꯅ ꯇꯧꯔꯤꯕ ꯃꯇꯝꯁꯤꯗ, ꯕꯔꯃꯥ ꯃꯅꯨꯡꯗ ꯁꯣꯛꯅꯕ ꯑꯗꯨꯒꯨꯝꯕ ꯃꯐꯝꯁꯤꯡꯗꯨꯗ KNA ꯕꯔꯃꯥꯒꯤ ꯁꯤꯔꯤꯕ ꯃꯤꯁꯤꯡ ꯑꯁꯦ ꯑꯗꯨꯝ ꯆꯨꯔꯥꯆꯥꯟꯄꯨꯔꯗꯒꯤ ꯌꯥꯎꯔꯝꯕ, ꯑꯗꯒꯤ ꯁꯤ ꯌꯥꯏꯉꯪꯄꯣꯛꯄꯤꯗꯒꯤ ꯌꯥꯎꯔꯝꯕ ꯃꯌꯥꯝ ꯑꯃ ꯑꯗꯨꯝ ꯂꯣꯏꯅ ꯑꯗꯨꯝ ꯁꯣꯁꯤꯌꯦꯜ ꯃꯦꯗꯤꯌꯥꯗ ꯀꯩꯗ ꯂꯣꯏ ꯊꯦꯡꯅꯔꯤꯗꯅ, ꯑꯙꯥꯔ ꯀꯥꯔꯗ ꯄꯥꯏꯔꯝꯕ ꯈꯣꯠꯂꯝꯕ꯫ ꯑꯗꯣ ꯁꯤꯒꯨꯝꯕ ꯃꯌꯥꯝꯁꯤ ꯃꯤꯌꯥꯝꯗ ꯄꯕ꯭ꯂꯤꯛ ꯗꯤꯁꯀꯣꯔꯁꯇ ꯍꯧꯖꯤꯛ ꯉꯥꯡꯅꯔꯤꯕ, ꯍꯥꯏꯅꯔꯤꯕ ꯃꯌꯥꯝꯁꯦ, ꯁꯤ ꯒꯚꯔꯟꯃꯦꯟ ꯑꯣꯐ ꯏꯟꯗꯤꯌꯥꯒꯤ ꯄꯣꯂꯤꯁꯤ ꯑꯃ ꯑꯣꯏꯕ꯭ꯔꯥ? ꯑꯗꯨ ꯄ꯭ꯔꯁꯤꯗꯦꯟ ꯔꯨꯜ ꯂꯩꯔꯒꯗꯤ ꯃꯗꯨꯅ ꯍꯦꯟꯅ ꯈꯨꯗꯣꯡꯆꯥꯕ꯭ꯔꯥ? ꯑꯗꯨꯒꯨꯝꯕ ꯐꯤꯕꯝ ꯃꯌꯥꯝꯁꯤ, ꯅꯠꯇ꯭ꯔꯒꯅ ꯁ꯭ꯇꯦꯠ ꯒꯚꯔꯟꯃꯦꯟ ꯑꯃ ꯂꯩꯔꯒꯗꯤ ꯃꯗꯨꯒꯤ ꯈꯨꯗꯣꯡꯆꯥꯕꯗꯨ ꯂꯩꯔꯣꯏꯗ꯭ꯔꯥ? ꯁ꯭ꯇꯦꯠ ꯒꯚꯔꯟꯃꯦꯟ ꯑꯃ ꯂꯩꯖꯔꯒꯁꯨ ꯍꯥꯏꯔꯤꯕ ꯁ꯭ꯇꯦꯠ ꯒꯚꯔꯟꯃꯦꯟꯇꯣ ꯒꯚꯔꯟꯃꯦꯟ ꯑꯣꯐ ꯏꯟꯗꯤꯌꯥꯅ ꯄꯥꯝꯕ ꯈꯨꯗꯤꯡꯃꯛꯇ ꯑꯣꯕꯖꯦꯛꯁꯟ ꯇꯧꯔꯣꯏꯗꯕ, ꯃꯥꯒꯤ ꯍꯥꯏꯕꯗꯤ ꯑꯩꯈꯣꯏꯅ ꯑꯗꯨꯝ ꯍꯥꯏꯔꯤꯗꯨꯅꯤ, ꯁ꯭ꯇꯦꯠ ꯒꯚꯔꯟꯃꯦꯟ ꯑꯃ ꯂꯩꯕꯒꯤ ꯃꯥꯒꯤ ꯂꯣ ꯑꯦꯟ ꯑꯣꯔꯗꯔꯒꯤ ꯔꯦꯁꯄꯣꯟꯁꯤꯕꯤꯂꯤꯇꯤ, ꯁ꯭ꯇꯦꯠꯀꯤ ꯃꯥꯒꯤ ꯄꯋꯥꯔꯗ ꯂꯩꯒꯗꯕ ꯁ꯭ꯇꯦꯠꯀꯤ ꯀꯩꯅꯣꯗꯣ, ꯑꯩꯈꯣꯏ ꯍꯧꯈꯤꯕ ꯅꯣꯡꯊꯣꯝꯕꯝ ꯕꯤꯔꯦꯟꯅ ꯂꯨꯆꯤꯡꯕ ꯒꯚꯔꯟꯃꯦꯟꯇꯨꯒꯤ ꯃꯇꯝꯗ ꯃꯗꯨ ꯆꯦꯌꯔꯃꯦꯟꯁꯤꯞ ꯑꯩꯈꯣꯏꯒꯤ ꯀꯨꯜꯗꯤꯞꯇ ꯄꯤꯊꯣꯛꯈꯤꯕ ꯃꯇꯝꯗꯨꯗ ꯁ꯭ꯇꯦꯠꯀꯤ ꯃꯥꯒꯤ ꯁꯣꯚꯔꯦꯟ ꯍꯥꯏꯇꯥꯔꯦ, state as a provincial government, ꯏꯟꯗꯤꯌꯥꯒꯤ ꯁ꯭ꯇꯦꯠ ꯑꯃ ꯑꯣꯏꯅ ꯉꯁꯥꯏꯒꯤ ꯑꯗꯨꯒꯤ ꯄꯣꯠ ꯃꯌꯥꯝ ꯑꯃ ꯁꯦꯀ꯭ꯔꯤꯐꯥꯏꯁ ꯇꯧꯈꯤꯕ, ꯀꯝꯄ꯭ꯔꯣꯃꯥꯏꯁ ꯇꯧꯈꯤꯕ ꯃꯌꯥꯝꯗꯣ, ꯑꯗꯨꯒꯨꯝꯕ ꯐꯤꯕꯝꯗꯨꯗ ꯑꯗꯨꯝ ꯑꯅꯧꯕ ꯁ꯭ꯇꯦꯠ ꯒꯚꯔꯟꯃꯦꯟ ꯑꯃ, ꯏꯂꯦꯛꯇꯦꯗ ꯒꯚꯔꯟꯃꯦꯟ ꯑꯃ ꯑꯃꯨꯛ ꯊꯝꯃꯛꯄ ꯑꯗꯨꯗꯤ ꯑꯩꯈꯣꯏ ꯍꯥꯏꯕ ꯉꯝꯗꯦ꯫ ꯑꯗꯨꯅ ꯍꯧꯖꯤꯛ ꯂꯩꯔꯤꯕ ꯄꯣꯠꯁꯤꯗ ꯍꯥꯃꯨ ꯍꯥꯃꯨ ꯃꯤꯌꯥꯝꯒꯤꯗꯤ ꯍꯧꯖꯤꯛ ꯂꯩꯔꯤꯕ ꯄꯣꯠꯁꯤꯗ ꯋꯦꯗꯔ ꯏꯂꯦꯛꯇꯦꯗ ꯒꯚꯔꯟꯃꯦꯟ ꯂꯥꯛꯀꯦꯔꯥ, ꯄ꯭ꯔꯁꯤꯗꯦꯟ ꯔꯨꯜ ꯂꯩꯒꯦꯔꯥ, ꯊꯦꯡꯅꯔꯤꯕ ꯄꯣꯠꯁꯤꯗꯤ ꯑꯗꯨꯝ ꯉꯁꯥꯏꯒꯤ ꯍꯥꯏꯔꯤꯕ 2023ꯒꯤ ꯃꯦꯞꯁꯤꯗꯒꯤ ꯊꯣꯛꯏꯕ ꯄꯣꯠꯁꯦ ꯍꯧꯖꯤꯛ ꯐꯥꯎꯕꯗ ꯑꯦꯟ ꯃꯁꯛ ꯑꯣꯏꯅ ꯎꯕ ꯌꯥꯕ, ꯑꯩꯈꯣꯏꯅ ꯃꯁꯦ ꯀꯟꯐ꯭ꯂꯤꯛ ꯑꯁꯤ ꯔꯤꯖꯣꯜꯚ ꯇꯧꯔꯀꯥꯟꯗ ꯄꯤꯁ ꯑꯣꯏꯕ ꯉꯁꯥꯏꯒꯤ ꯑꯩꯈꯣꯏꯒꯤ ꯔꯤꯖꯣꯜꯚꯤꯡ ꯀꯟꯐ꯭ꯂꯤꯛꯁꯦ ꯔꯤꯖꯣꯜꯚ ꯇꯧꯔꯀꯥꯟꯗ ꯄꯤꯁ ꯕꯤꯜꯗꯤꯡꯒꯤ ꯄꯤꯁꯁꯦ ꯍꯟꯖꯤꯜꯂꯛꯅꯅꯕꯒꯤ ꯂꯝꯕꯤꯗ ꯂꯥꯛꯄꯒꯤ ꯊꯕꯛ ꯑꯃꯠꯇ ꯉꯁꯤ ꯐꯥꯎꯕꯗ ꯎꯕ ꯐꯪꯗꯦꯕ꯫ ꯑꯗꯣ ꯒꯚꯔꯟꯃꯦꯟ ꯑꯣꯐ ꯏꯟꯗꯤꯌꯥꯅ ꯉꯁꯥꯏꯒꯤ ꯑꯅꯧꯕ ꯂꯩꯉꯥꯛ ꯑꯃ ꯁꯦꯝꯕꯁꯤꯅ ꯄꯤꯁ ꯄꯣꯔꯛꯀꯅꯤ, ꯀꯟꯐ꯭ꯂꯤꯛꯁꯦ ꯔꯤꯖꯣꯜꯚ ꯇꯧꯅꯤ ꯍꯥꯏꯅ ꯈꯟꯕ ꯑꯣꯏꯔꯝꯃꯒꯗꯤ ꯈꯪꯗ꯭ꯔꯦ꯫ ꯑꯗꯨꯕꯨ ꯃꯗꯨꯗꯤ ꯑꯩꯈꯣꯏꯒꯤ ꯇꯥꯏꯑꯣꯟꯅꯕ ꯍꯥꯏꯇꯥꯔꯦ꯫ ꯉꯁꯥꯏꯒꯤ ꯊꯣꯛꯏꯕ ꯄꯣꯠꯁꯤꯗ ꯑꯅꯧꯕ ꯂꯩꯉꯥꯛ ꯑꯃ ꯁꯦꯝꯃꯀꯥꯟꯗ ꯃꯅꯤꯄꯨꯔꯗ ꯂꯩꯔꯤꯕ ꯀꯟꯐ꯭ꯂꯤꯛꯁꯦ ꯔꯤꯖꯣꯜꯚ ꯇꯧꯅꯤ ꯍꯥꯏꯅ ꯈꯟꯕ ꯑꯣꯏꯔꯝꯃꯒꯗꯤ, ꯃꯗꯨꯗꯤ ꯌꯥꯝꯅ ꯉꯛꯄ ꯄꯣꯠ ꯑꯃꯗꯤ ꯑꯣꯏꯒꯅꯤ꯫ ꯑꯗꯨꯒ ꯅꯥꯀꯜ ꯑꯃꯔꯣꯝꯗ ꯑꯃꯨꯛ ꯒꯚꯔꯟꯃꯦꯟꯠ ꯁꯦꯝꯕ ꯁꯦꯝꯗꯕꯗ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯣꯐꯤꯁꯤꯌꯦꯜꯁꯤꯡꯗ ꯁꯤꯟꯅꯩ ꯍꯥꯏꯕꯗꯨꯁꯨ ꯑꯉꯛꯄ ꯋꯥꯐꯝ ꯑꯃꯅꯤ ꯍꯥꯏꯇꯥꯔꯦ꯫ ꯉꯁꯥꯏꯒꯤ ꯑꯗꯨꯅ ꯊꯣꯛꯂꯛꯏꯕ ꯋꯥꯐꯝꯗꯤ ꯁꯦ, 13 ꯀꯩꯅꯣꯁꯤꯗ, ꯖꯅꯋꯥꯔꯤ 13 ꯍꯌꯦꯡ ꯍꯪꯆꯤꯠꯁꯤꯗ ꯍꯧꯖꯤꯛꯀꯤ ꯀꯨꯀꯤꯒꯤ ꯍꯧꯖꯤꯛ ꯁꯨꯗ ꯂꯩꯔꯤꯕ KNO ꯑꯃꯗꯤ UPFꯅ KZC, Kuki ꯖꯣ ꯀꯥꯎꯟꯁꯤꯜ ꯍꯥꯏꯅ ꯃꯣꯏꯒꯤ ꯂꯩꯔꯤꯕ ꯍꯥꯟꯅ ITLF ꯂꯩꯔꯝꯕ, ꯀꯣꯇꯨ ꯂꯩꯔꯝꯕ ꯃꯌꯥꯝꯗꯨꯒꯤ ꯄꯨꯟꯁꯤꯜꯂꯀꯥꯟꯗ ꯑꯣꯔꯒꯅꯥꯏꯖꯦꯁꯟ ꯃꯌꯥꯝ, ꯀꯨꯀꯤ ꯏꯟꯄꯤ ꯈꯪꯗꯦ, ꯀꯩꯀꯩ ꯈꯪꯗꯦ, ꯃꯌꯥꯝꯗꯨ ꯄꯨꯟꯁꯤꯜꯂꯀꯥꯟꯗ ꯃꯈꯣꯏꯒꯤ ꯑꯦꯄꯦꯛꯁ ꯕꯣꯗꯤ ꯑꯃ ꯑꯣꯏꯅ ꯁꯦꯝꯃꯤꯕ ꯀꯨꯀꯤ ꯖꯣ ꯀꯥꯎꯟꯁꯤꯜꯒꯤ ꯂꯤꯗꯔꯁꯤꯡ, ꯑꯗꯨꯒ ꯑꯇꯩ ꯑꯇꯣꯞꯄ MLAꯁꯤꯡ ꯃꯌꯥꯝ ꯍꯥꯏꯇꯥꯔꯦ, ꯀꯨꯀꯤ ꯖꯣꯃꯤ ꯀꯥꯎꯟꯁꯤꯜ, ꯀꯨꯀꯤ ꯖꯣꯃꯤꯗ ꯕꯤꯂꯣꯡ ꯇꯧꯔꯤꯕ MLA 10 ꯌꯥꯎꯅ ꯍꯧꯖꯤꯛ KNO UPFꯅ ꯀꯧꯔꯤꯕꯁꯤ, ꯍꯧꯖꯤꯛꯀꯤ ꯂꯩꯉꯥꯛ ꯁꯦꯝꯕꯁꯤꯗ ꯃꯣꯏꯅ ꯑꯍꯥꯟꯕꯗꯗꯤ ꯀꯩꯗꯧꯔꯦ, ꯑꯩꯈꯣꯏꯅ 2025ꯇ ꯑꯩꯈꯣꯏꯅ ꯊꯦꯡꯅꯈꯤꯗꯨꯅꯤ꯫ ꯍꯧꯖꯤꯛꯀꯤ ꯍꯥꯏꯔꯤꯕ KZCꯕꯨ ꯑꯣꯏꯔꯣ, MLAꯁꯤꯡꯕꯨ ꯑꯣꯏꯔꯣ, ꯃꯣꯏ ꯃꯌꯥꯝꯒꯤ ꯁꯤꯚꯤꯜ ꯁꯣꯁꯥꯏꯇꯤ ꯃꯌꯥꯝꯒꯤ ꯑꯄꯨꯟꯕ ꯃꯤꯐꯝꯅ ꯃꯅꯤꯄꯨꯔꯒꯤ ꯃꯇꯥꯡꯗ ꯑꯦꯅꯤ ꯀꯩꯅꯣꯁꯤꯡ ꯑꯁꯤ KNO ꯑꯃꯗꯤ UPFꯇ ꯁꯤꯟꯅꯔꯦꯅ ꯍꯥꯏꯗꯅ ꯍꯥꯏꯈ꯭ꯔꯕꯅꯤ꯫ ꯑꯗꯨꯕꯨ UPFꯇ ꯁꯤꯟꯅꯔꯤꯕ ꯃꯇꯝꯁꯤꯗ ꯃꯣꯏꯅ ꯁꯦꯄꯔꯦꯠ ꯗꯤꯃꯥꯟ, ꯑꯦꯗꯃꯤꯅꯤꯁꯇ꯭ꯔꯦꯁꯟꯒꯤ ꯗꯤꯃꯥꯟ ꯇꯧꯔꯒꯁꯨ, ꯉꯁꯥꯏꯒꯤ KNO ꯑꯃꯗꯤ UPFꯇꯤ ꯉꯁꯥꯏꯒꯤ ꯏꯟꯗꯤꯌꯟ ꯀꯣꯟꯁꯇꯤꯇ꯭ꯌꯨꯁꯟꯁꯤꯒꯤ ꯑꯌꯥꯕ, ꯑꯗꯨꯒ ꯃꯃꯥꯡꯉꯩꯗ 2008ꯇ ꯏꯅꯈꯤꯕ ꯑꯍꯥꯟꯕ ꯁꯁꯄꯦꯟꯁꯟ ꯑꯣꯐ ꯑꯣꯄꯔꯦꯁꯟ ꯑꯦꯒ꯭ꯔꯤꯃꯦꯟꯇ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯀꯥꯏꯍꯟꯗꯕꯒꯤ ꯀꯔꯤꯒꯤ ꯄꯣꯠꯇꯣ ꯑꯗꯨꯝ ꯆꯞ ꯃꯥꯟꯅꯅ ꯍꯟꯗꯛꯁꯨ, ꯍꯟꯗꯛ ꯑꯃꯨꯛ ꯅꯧꯅ ꯁꯨꯁꯤ ꯑꯦꯛꯁꯇꯦꯟ ꯇꯧꯕ ꯃꯇꯝꯗꯁꯨ ꯑꯗꯨꯒꯤ ꯀꯩꯅꯣꯗꯣ ꯑꯗꯨꯝ, ꯀꯟꯗꯤꯁꯟꯗꯣ ꯑꯗꯨꯝ ꯌꯥꯎꯔꯤ꯫ ꯑꯗꯨꯅ ꯑꯗꯥꯏꯗꯨꯗ ꯂꯩꯅꯔꯤꯕ ꯀꯟꯐ꯭ꯂꯤꯛ, KNO ꯑꯃꯗꯤ UPFꯀꯤ ꯁꯨꯗ ꯂꯩꯔꯤꯕ ꯂꯥꯜꯍꯧꯕ ꯀꯨꯀꯤ ꯃꯤꯂꯤꯇꯦꯟ ꯀꯥꯡꯕꯨꯁꯤꯒ ꯉꯁꯥꯏꯒꯤ KZCꯒ ꯃꯣꯏꯒ ꯂꯩꯅꯔꯤꯕ ꯀꯟꯐ꯭ꯂꯤꯛ ꯃꯌꯥꯝꯗꯨ ꯔꯤꯖꯣꯜꯚ ꯇꯧꯅꯅꯕꯒꯤ ꯖꯅꯋꯥꯔꯤ 13ꯁꯤꯗ ꯐꯝꯃꯀꯥꯟꯗ, ꯑꯗꯨꯒꯤ ꯃꯇꯨꯡꯗ ꯑꯃꯨꯛ ꯑꯩꯈꯣꯏꯅ ꯐꯪꯉꯤꯕ ꯍꯧꯖꯤꯛ ꯄꯥꯎ ꯃꯌꯥꯝꯁꯦ, ꯗꯤꯐꯦꯟꯁ ꯃꯤꯅꯤꯁꯇꯔ ꯑꯣꯏꯔꯤꯕ ꯔꯥꯖꯅꯥꯊ ꯑꯃꯗꯤ BJPꯒꯤ ꯅꯦꯁꯅꯦꯜ ꯁꯦꯀ꯭ꯔꯦꯇꯔꯤ, ꯑꯣꯔꯒꯅꯥꯏꯖꯦꯁꯟꯒꯤ ꯖꯦꯅꯔꯦꯜ ꯁꯦꯀ꯭ꯔꯦꯇꯔꯤ BL Santosh ꯌꯥꯎꯔꯀꯥꯟꯗ ꯀꯨꯀꯤ ꯃꯌꯥꯝꯁꯤꯒ ꯐꯝꯃꯤꯟꯅꯒꯅꯤ ꯍꯥꯏꯕ ꯄꯣꯠ ꯑꯃ ꯑꯃꯨꯛ ꯂꯩꯔꯤ꯫ ꯑꯗꯨꯒ ꯅꯥꯀꯜ ꯑꯃꯔꯣꯝꯗ ꯂꯦꯇꯦꯁꯇ ꯉꯁꯥꯏ ꯀꯩꯅꯣꯅꯁꯨ ꯄꯟꯕꯤꯈꯤꯕ ꯇꯥꯡ 15ꯗ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯄꯨꯔꯤꯕ ꯑꯩꯈꯣꯏꯒꯤ ꯁꯦ AK ꯃꯤꯁ꯭ꯔꯥꯅ ꯑꯃꯨꯛ ꯇꯧꯔꯀꯥꯟꯗ ꯇꯥꯔꯤꯛ 15 ꯑꯃꯗꯤ, ꯍꯥꯏꯕꯗꯤ ꯄꯣꯠꯁꯤ ꯀꯩꯅꯣ ꯍꯥꯏꯔꯀꯥꯟꯗ, ꯖꯅꯋꯥꯔꯤ 13ꯗꯅ KNO ꯑꯃꯗꯤ UPFꯅ ꯀꯨꯀꯤ ꯖꯤꯑꯣ ꯀꯥꯎꯟꯁꯤꯜ ꯑꯃꯗꯤ MLAꯁꯤꯡ ꯃꯌꯥꯝꯒꯤ, ꯃꯈꯣꯏꯒꯤ ꯁꯤꯚꯤꯜ ꯁꯣꯁꯥꯏꯇꯤ ꯂꯤꯗꯔꯁ ꯃꯌꯥꯝ ꯑꯃꯗꯤ MLA ꯃꯌꯥꯝꯒ ꯈꯟꯅꯔꯕ ꯃꯇꯨꯡꯗ, ꯅꯣꯡꯉꯥꯜꯂꯒꯅ ꯀꯨꯀꯤꯒꯤ MLA ꯃꯌꯥꯝ ꯀꯩꯀꯩ ꯃꯌꯥꯝꯗꯨ BL Santosh, Rajnath ꯍꯣꯏꯒ ꯐꯝꯃꯤꯟꯅꯕꯒꯤ ꯄꯣꯠ ꯑꯃ꯫ ꯑꯗꯨꯗ ꯑꯃꯨꯛ ꯑꯇꯣꯞꯄ ꯄꯥꯎ ꯑꯃꯅ ꯑꯃꯨꯛ ꯑꯩꯈꯣꯏꯒꯤ ꯍꯥꯏꯔꯤꯕ ꯔꯥꯖꯅꯥꯊ ꯍꯣꯏ, ꯑꯗꯨ BL Santosh ꯍꯣꯏꯁꯤꯅ ꯂꯣꯏꯅꯃꯛ ꯍꯟꯗꯛ ꯗꯤꯜꯂꯤꯗ ꯁꯝꯕꯤꯠ ꯄꯇ꯭ꯔꯒ BL ꯁꯟꯇꯣꯁꯀ ꯇꯧꯔꯀꯥꯟꯗ, BJPꯒꯤ MLA ꯂꯣꯏꯅꯃꯛ ꯍꯥꯏꯇꯥꯔꯦ, ꯃꯅꯤꯄꯨꯔꯒꯤ ꯃꯌꯥꯝꯗꯨ ꯐꯝꯃꯤꯟꯅꯕ ꯑꯗꯨꯃꯥꯏꯅ ꯇꯧꯗꯅ ꯑꯃꯨꯛ ꯒꯧꯍꯥꯇꯤꯗ ꯉꯁꯥꯏꯒꯤ ꯔꯥꯖꯅꯥꯊꯀ ꯑꯩꯈꯣꯏꯒꯤ BL ꯁꯟꯇꯣꯁꯀ ꯇꯧꯔꯀꯥꯟꯗ ꯀꯨꯀꯤꯒꯤ MLA ꯂꯣꯏꯅꯃꯛ, ꯏꯔꯦꯁꯄꯦꯛꯇꯤꯞ ꯑꯣꯐ ꯃꯥꯒꯤ ꯀꯥꯁ ꯑꯦꯟ ꯀ꯭ꯔꯤꯗ, ꯃꯣꯏꯒꯤ ꯀꯩꯅꯣ ꯇꯧꯔꯀꯥꯟꯗ ꯃꯗꯨꯒꯤ ꯑꯦꯀ꯭ꯔꯣꯁ ꯂꯣꯏꯅꯃꯛꯁꯤ ꯂꯩꯔꯤꯕ BJPꯒꯤ MLA 37ꯇꯨ ꯂꯣꯏꯅꯃꯛ ꯑꯃꯨꯛ ꯐꯝꯃꯤꯟꯅꯕꯒꯤ ꯋꯥ ꯑꯃ ꯑꯃꯨꯛ ꯍꯥꯏꯔꯤ꯫ ꯑꯗꯨꯅ ꯑꯗꯨꯒꯤ ꯐꯝꯃꯤꯟꯅꯕꯗꯨꯒꯤ ꯗꯤꯕꯂꯞꯃꯦꯟꯗꯨꯒꯤ ꯃꯇꯨꯡ ꯏꯟꯅ ꯀꯔꯤ ꯇꯧꯕ, ꯀꯔꯤ ꯇꯧꯕ, ꯀꯔꯤ ꯍꯥꯏꯕ, ꯀꯔꯤ ꯍꯥꯏꯗꯕ ꯍꯥꯏꯕ ꯃꯌꯥꯝꯗꯣ ꯑꯃꯨꯛ ꯈꯟꯅꯅꯕꯒꯤ ꯃꯑꯣꯡꯅꯤ꯫ ꯉꯁꯥꯏꯒꯤ AK ꯃꯤꯁ꯭ꯔꯥꯒ ꯑꯃꯨꯛ ꯃꯈꯣꯏꯒ ꯐꯝꯃꯤꯟꯅꯅꯕꯒꯤ ꯋꯥꯐꯝ ꯑꯃ ꯍꯧꯖꯤꯛ ꯀꯥꯝꯊꯣꯔꯛꯏꯁꯦ꯫ ꯑꯗꯨꯅ ꯁꯤꯗꯩꯁꯤꯗ ꯄꯨꯁ ꯑꯦꯟ ꯄꯨꯜꯒꯤ, ꯑꯗꯨꯒ ꯃꯥꯒꯤ ꯏꯟꯇꯤꯃꯤꯗꯦꯁꯟꯒꯤ ꯀꯔꯤꯒꯤ ꯂꯩꯅꯔꯤꯕ ꯄꯣꯠ ꯃꯌꯥꯝꯁꯤꯗ ꯂꯩꯉꯥꯛ ꯁꯦꯝꯕ ꯃꯇꯝꯗ ꯇꯧꯒꯗꯕ ꯄꯣꯠ ꯃꯌꯥꯝ ꯑꯃ ꯌꯥꯎꯔꯝꯒꯅꯤ꯫ ꯄꯨꯁ ꯑꯦꯟ ꯄꯨꯜ, ꯑꯗꯨꯒ ꯃꯥꯒꯤ ꯏꯟꯇꯤꯃꯤꯗꯦꯁꯟ, ꯑꯣꯔꯒꯅꯥꯏꯖꯦꯁꯟꯁꯤꯡꯗ ꯅꯈꯣꯏꯅ ꯃꯁꯤꯗ ꯊꯤꯡꯉꯒꯗꯤ ꯑꯗꯨ ꯇꯧꯕ, ꯃꯗꯨꯅ ꯃꯤꯅꯤꯁꯇꯔ ꯑꯣꯐ ꯍꯣꯝ ꯑꯦꯐꯤꯌꯔꯁꯇꯒꯤ ꯇꯧꯕ ꯌꯥꯕ ꯄꯣꯠ ꯃꯌꯥꯝ ꯑꯃ ꯑꯗꯨꯒꯤ ꯈꯣꯡ ꯑꯃ ꯊꯥꯡꯖꯤꯟꯕ ꯃꯥꯜꯂꯤ꯫ ꯑꯗꯨꯕꯨ ꯇꯁꯦꯡꯕꯗꯤ ꯁꯨꯞꯆꯜꯂꯕꯗ ꯂꯩꯉꯥꯛꯁꯦ ꯑꯩꯈꯣꯏꯒꯤ ꯍꯧꯖꯤꯛꯀꯤ ꯍꯥꯟꯅꯒꯤ ꯃꯤꯅꯤꯁꯇꯔ ꯑꯣꯏꯔꯝꯕ ꯈꯣꯠꯂꯝꯕ, ꯍꯧꯖꯤꯛ ꯍꯧꯖꯤꯛ ꯁꯁꯄꯦꯟꯗꯦꯠ ꯑꯦꯅꯤꯃꯦꯁꯟꯗ ꯂꯩꯔꯤꯕ ꯃꯅꯤꯄꯨꯔꯒꯤ MLAꯁꯤꯡꯁꯤꯅ ꯍꯥꯏꯅꯔꯤꯕ ꯃꯌꯥꯝ ꯑꯃ, ꯑꯗꯨꯒ ꯁ꯭ꯄꯤꯀꯔ ꯁꯇ꯭ꯌꯕ꯭ꯔꯇꯅ ꯍꯥꯏꯔꯤꯕ ꯄ꯭ꯔꯁꯤꯗꯦꯟ ꯔꯨꯜꯒꯤ ꯑꯋꯥꯕ, ꯄ꯭ꯔꯁꯤꯗꯦꯟ ꯔꯨꯜꯁꯤꯅ ꯑꯋꯥꯕ ꯀꯣꯛꯍꯜꯂꯅꯤ ꯍꯥꯏꯕ꯭ꯔꯥ ꯉꯁꯥꯏꯒꯤ ꯋꯥꯔꯤꯗꯨ? ꯄ꯭ꯔꯁꯤꯗꯦꯟ ꯔꯨꯜꯁꯤꯅ ꯂꯩꯔꯤꯕ ꯑꯋꯥꯕ ꯀꯣꯛꯍꯟꯗꯣꯏꯔꯥ, ꯅꯠꯇ꯭ꯔꯒ ꯄ꯭ꯔꯁꯤꯗꯦꯟ ꯔꯨꯜꯁꯤꯅ ꯑꯋꯥꯕ ꯑꯃ ꯄꯤꯔꯀꯥꯟꯗ ꯃꯗꯨ ꯑꯅꯧꯕ ꯂꯩꯉꯥꯛ ꯑꯃ ꯂꯥꯛꯑꯒ ꯀꯣꯛꯍꯟꯒꯅꯤ ꯍꯥꯏꯔꯤꯕ꯭ꯔꯥ? ꯁꯤꯒꯤ ꯄꯣꯠꯁꯤꯡ ꯑꯁꯤꯒꯤ ꯍꯥꯏꯅꯔꯤꯕ ꯃꯌꯥꯝ, ꯉꯥꯡꯅꯔꯤꯕ ꯃꯌꯥꯝꯁꯤ ꯃꯥꯅ ꯃꯥꯅ ꯊꯣꯛꯄ ꯉꯥꯏꯍꯥꯛ ꯉꯥꯏꯍꯥꯛꯀꯤ ꯄꯉꯥꯡꯗ ꯉꯥꯡꯅꯕꯒꯤ ꯄꯣꯠ ꯑꯃꯗꯤ ꯑꯗꯨꯝ ꯎꯗꯕ ꯅꯠꯇꯦ꯫ ꯑꯗꯨꯕꯨ ꯔꯦꯁꯄꯣꯟꯁꯤꯕꯜ ꯄꯥꯔꯁꯟ, ꯏꯂꯦꯛꯇꯦꯠ ꯄꯥꯔꯁꯟꯁꯤꯡ ꯑꯁꯤ ꯑꯩꯅ ꯁꯨꯝ ꯍꯥꯏꯖꯕꯗ, ꯑꯩꯈꯣꯏꯅ ꯌꯥꯝꯅ ꯄꯉꯥꯡ ꯉꯥꯡꯉꯨꯕ, ꯑꯩꯈꯣꯏꯅ ꯇꯥꯛꯎꯕꯒꯤ ꯏꯊꯤꯛꯁꯨ ꯅꯠꯇꯦ, ꯕꯠ ꯑꯩꯈꯣꯏꯅ ꯑꯦꯖ ꯑꯦ ꯃꯦꯗꯤꯌꯥꯗ ꯑꯩꯈꯣꯏꯅ ꯋꯥꯛ ꯇꯧꯔꯛꯄꯒꯤ ꯃꯦꯗꯤꯌꯥꯒꯤ ꯊꯕꯛꯇꯤ ꯀꯔꯤꯅꯣ ꯍꯥꯏ ꯀꯥꯟꯗ, ꯁ꯭ꯄꯤꯛ ꯇ꯭ꯔꯨꯠ ꯇꯨ the ꯄꯋꯥꯔꯗꯨꯅꯤ꯫ ꯂꯩꯔꯤꯕ ꯑꯁꯦꯡꯕ ꯑꯋꯣꯏꯕꯗꯨ ꯃꯈꯣꯏꯅ ꯁꯥꯎꯅꯤꯡꯉꯝꯕ ꯌꯥꯏ, ꯌꯥꯅꯤꯡꯉꯝꯗꯕ ꯌꯥꯏ, ꯕꯠ ꯂꯩꯔꯤꯕ ꯑꯁꯦꯡꯕ ꯑꯋꯣꯏꯕ ꯄꯣꯠꯇꯨꯗꯤ ꯍꯥꯏꯐꯝ ꯊꯣꯛꯑꯦꯅ ꯈꯜꯂꯤ꯫ ꯑꯗꯨꯒꯤ ꯃꯇꯨꯡ ꯏꯟꯅ ꯍꯥꯏꯕꯅꯤ꯫ ꯑꯗꯨꯅ ꯍꯥꯏꯕꯁꯤꯗ ꯍꯧꯖꯤꯛ ꯂꯩꯔꯤꯁꯦ ꯀꯔꯤꯅꯣ ꯍꯥꯏꯔꯀꯥꯟꯗ, ꯃꯤꯌꯥꯝꯒꯤ ꯑꯣꯏꯅ ꯇꯁꯦꯡ ꯇꯁꯦꯡꯅ ꯑꯩꯈꯣꯏꯅ ꯍꯧꯖꯤꯛꯀꯤ ꯂꯩꯔꯤꯕ ꯒ꯭ꯔꯥꯎꯟ ꯔꯤꯌꯦꯂꯤꯇꯤ, ꯍꯧꯖꯤꯛ ꯊꯣꯛꯏꯕ ꯃꯌꯥꯝꯁꯤꯗ ꯌꯦꯡꯕ ꯃꯇꯝꯗꯗꯤ, ꯑꯟꯇꯤꯜ ꯑꯦꯟ ꯑꯟꯂꯦꯁ ꯉꯁꯥꯏꯒꯤ ꯍꯧꯖꯤꯛꯀꯤ ꯒꯚꯔꯟꯃꯦꯟꯠꯁꯤꯅ, ꯒꯚꯔꯟꯃꯦꯟꯠ ꯃꯤꯟꯁ ꯁꯦꯟꯇ꯭ꯔꯦꯜ ꯒꯚꯔꯟꯃꯦꯟꯠ ꯑꯣꯏꯕ ꯌꯥꯏ, ꯁ꯭ꯇꯦꯠ ꯒꯚꯔꯟꯃꯦꯟꯠ ꯑꯣꯏꯕ ꯌꯥꯏ, ꯄ꯭ꯔꯁꯤꯗꯦꯟꯠ ꯔꯨꯜ, ꯒꯚꯔꯟꯃꯦꯟꯠꯇꯤ ꯒꯚꯔꯟꯃꯦꯟꯠ ꯑꯗꯨꯝ ꯂꯩꯗꯣꯏꯅꯤ, ꯏꯂꯦꯛꯇꯦꯗ ꯒꯚꯔꯟꯃꯦꯟꯠ ꯂꯩꯔꯁꯨ ꯂꯩꯇ꯭ꯔꯁꯨ꯫ ꯁꯤꯒꯤ ꯂꯩꯔꯤꯕ ꯒꯚꯔꯟꯃꯦꯟꯠ ꯑꯅꯤꯃꯛꯁꯤꯅ, ꯁ꯭ꯇꯦꯠꯇ ꯂꯩꯔꯤꯕ ꯒꯚꯔꯟꯃꯦꯟꯠ ꯑꯃꯗꯤ ꯁꯦꯟꯇꯔꯗ ꯂꯩꯔꯤꯕ ꯌꯨꯅꯤꯌꯟ ꯒꯚꯔꯟꯃꯦꯟꯠ ꯑꯅꯤꯃꯛꯅ ꯃꯅꯤꯄꯨꯔꯗ ꯂꯩꯔꯤꯕ ꯆꯍꯤ 3 ꯐꯥꯔꯛꯀꯗꯧꯔꯤꯕ ꯏꯔꯥꯡ ꯑꯁꯤꯒꯤ ꯂꯣꯏꯁꯤꯟꯅꯅꯕꯒꯤ, ꯍꯣꯏ, ꯆꯨꯝꯃꯦ, ꯉꯁꯥꯏꯒꯤ ꯀꯩꯅꯣꯗꯤ, ꯄ꯭ꯔꯁꯤꯗꯦꯟꯠ ꯔꯨꯜ ꯂꯥꯛꯄꯗꯒꯤ ꯉꯁꯥꯏꯒꯤ ꯚꯥꯏꯑꯣꯂꯦꯟꯁꯇꯤ, ꯅꯝꯕꯔ ꯑꯣꯐ ꯒꯟ ꯐꯥꯌꯔꯒꯤ ꯏꯟꯁꯤꯗꯦꯟꯁꯇꯤ ꯍꯟꯊꯈ꯭ꯔꯦ꯫ ꯕꯠ ꯔꯤꯁꯦꯟꯠꯂꯤ, ꯍꯟꯗꯛꯀꯤ ꯗꯤꯁꯦꯝꯕꯔꯒꯤ 14, ꯑꯩꯈꯣꯏꯒꯤ ꯗꯤꯁꯦꯝꯕꯔ ꯊꯥꯗ, ꯑꯗꯨꯒ ꯍꯟꯗꯛ ꯖꯅꯋꯥꯔꯤꯗ ꯅꯍꯥꯟ ꯇꯧꯔꯤꯕ ꯁꯤꯒꯤ ꯊꯧꯗꯣꯛ ꯈꯔꯗꯤ ꯊꯣꯛꯏꯗꯅ, ꯃꯇꯥꯡ ꯆꯥꯅ ꯍꯥꯏꯇꯥꯔꯦ, ꯃꯇꯥꯡꯁꯤ ꯀꯔꯝꯕ ꯃꯇꯝꯗ ꯅꯣꯡꯃꯩ ꯀꯥꯞꯍꯜꯂꯛꯏꯒꯦ ꯍꯥꯏꯕꯒꯤ ꯄꯣꯠ ꯑꯃꯗꯤ ꯊꯣꯛꯏꯑꯕ꯫ ꯑꯗꯨꯅ ꯁꯤꯒꯤ ꯃꯌꯥꯝꯁꯦ, ꯁꯤꯒꯤ ꯃꯥꯏꯀꯩꯁꯤꯗ ꯆꯠꯄꯒꯤ ꯄꯣꯠꯁꯤꯗꯤ, ꯄꯤꯁ ꯕꯤꯜꯗꯤꯡꯒꯤ ꯃꯥꯏꯀꯩꯁꯤꯗ ꯂꯥꯛꯄ, ꯀꯟꯐ꯭ꯂꯤꯛꯁꯤ ꯔꯤꯖꯣꯜꯚ ꯇꯧꯅꯕꯒꯤ ꯋꯥꯁꯤꯗꯤ ꯏꯎ ꯎꯗꯦꯕ ꯍꯧꯖꯤꯛꯁꯦ꯫ ꯑꯗꯨꯅ ꯁꯤ ꯎꯗꯕꯅꯤꯅ ꯏꯂꯦꯛꯇꯦꯗ ꯒꯚꯔꯟꯃꯦꯟꯠꯄꯨ ꯂꯥꯛꯑꯣ, ꯅꯠꯇ꯭ꯔꯒꯅ ꯄ꯭ꯔꯁꯤꯗꯦꯟꯠ ꯔꯨꯜꯕꯨ ꯃꯈꯥ ꯆꯠꯊꯔꯣ, ꯑꯗꯨꯝ ꯃꯤꯌꯥꯝꯅ ꯅꯪꯉꯤꯕ ꯑꯋꯥꯕꯁꯤꯗꯤ ꯑꯗꯨꯝ ꯍꯥꯃꯨ ꯍꯥꯃꯨ ꯂꯩꯒꯗꯧꯕ ꯃꯥꯟꯕꯒꯤ ꯃꯑꯣꯡ ꯑꯃ ꯂꯩ ꯍꯥꯏꯗꯅ ꯑꯗꯨꯃꯥꯏꯅ ꯇꯦꯟꯁꯤꯟꯖꯒꯦ, ꯇꯔꯪꯁꯤꯡ꯫